ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯒꯤ ꯋꯥꯔꯤ ꯑꯁꯤꯒꯤ ꯃꯃꯤꯡꯅ ꯔꯥꯖꯀꯨꯃꯥꯔꯤꯒꯤ ꯃꯤꯇ꯭ꯔꯪꯒꯤ ꯃꯥꯏꯔꯦꯜ꯫ ꯋꯥꯔꯤ ꯑꯁꯤꯕꯨ ꯏꯕꯤꯔꯛꯄ ꯆꯦꯡ ꯃꯩꯇꯩ꯫ ꯌꯥꯝꯅ ꯀꯨꯏꯔꯕ ꯃꯊꯥꯏ ꯊꯥꯏꯅꯒꯤ ꯋꯥꯔꯤꯅꯤ꯫ ꯂꯩꯄꯥꯛ ꯑꯃꯒꯤ ꯃꯃꯥ ꯉꯟꯅ ꯀꯥꯏꯅꯈ꯭ꯔꯕꯤ ꯂꯤꯟꯊꯣꯏ ꯆꯅꯨ ꯀꯧꯕꯤ ꯅꯥꯏꯇꯣꯝ ꯄꯣꯛꯄꯤ ꯔꯥꯖꯀꯨꯃꯥꯔꯤ ꯑꯃꯒꯤ ꯋꯥꯔꯤꯅꯤ꯫ ꯂꯤꯟꯊꯣꯏ ꯆꯅꯨ ꯉꯁꯤꯁꯨ ꯃꯃꯥꯅ ꯄꯤꯔꯝꯕ ꯂꯥꯏꯔꯤꯛ ꯑꯃꯟꯕ ꯑꯗꯨ ꯄꯥꯏꯔꯒ ꯎꯪꯗꯨꯅ ꯐꯝꯂꯤ꯫ ꯂꯤꯟꯊꯣꯏ ꯆꯅꯨꯒꯤ ꯃꯃꯥ ꯃꯍꯥꯔꯥꯅꯤ ꯑꯗꯨꯅ ꯍꯤꯡꯂꯤꯉꯩ ꯄꯨꯟꯁꯤꯗ ꯃꯤꯌꯥꯝꯒꯤ ꯑꯐꯕ ꯀꯌꯥ ꯇꯧꯔꯝꯕ ꯈꯛꯇ ꯅꯠꯇꯅ ꯂꯥꯏ ꯇꯤꯟꯒꯁꯨ ꯄꯥꯎ ꯐꯥꯎꯅꯔꯝꯃꯤ, ꯇꯤꯟꯅꯔꯝꯃꯤ ꯍꯥꯏꯗꯨꯅ ꯂꯩꯄꯥꯛ ꯑꯗꯨꯒꯤ ꯃꯤꯁꯤꯡꯅ ꯍꯧꯖꯤꯛꯁꯨ ꯍꯥꯏꯅ ꯁꯣꯟꯅꯗꯨꯅ ꯂꯩꯍꯧꯏ꯫ ꯑꯗꯨꯒ ꯃꯤꯌꯥꯝꯅ ꯁꯤꯃꯁꯨ ꯍꯥꯏꯅꯩ, ꯂꯤꯟꯊꯣꯏ ꯆꯅꯨꯒꯤ ꯃꯃꯥ ꯃꯍꯥꯔꯥꯅꯤ ꯑꯁꯤ ꯃꯁꯥ ꯃꯊꯟꯇ ꯅꯥꯔꯒ ꯁꯤꯖꯕ ꯅꯠꯇꯦ꯫ ꯍꯧꯖꯤꯛ ꯍꯧꯖꯤꯛ ꯃꯍꯥꯔꯥꯅꯤ ꯑꯣꯏꯔꯤꯕ ꯃꯤꯇ꯭ꯔꯪ ꯍꯩꯕꯤ ꯂꯤꯟꯊꯣꯏ ꯆꯅꯨꯒꯤ ꯃꯃꯥ ꯑꯇꯣꯝꯕꯤ ꯑꯁꯤꯅ ꯍꯥꯠꯄꯅꯤ ꯍꯥꯏꯗꯨꯅ꯫ ꯍꯧꯖꯤꯛꯇꯤ ꯃꯃꯥ ꯑꯇꯣꯝꯕꯤꯒꯤꯁꯨ ꯃꯆꯥꯅꯨꯄꯤ ꯀꯦꯊꯕꯤ ꯀꯧꯕꯤ ꯑꯃ ꯌꯥꯎꯔꯝꯃꯤ꯫ ꯃꯃꯥ ꯑꯇꯣꯝꯕꯤ ꯑꯗꯨꯅ, "ꯂꯤꯟꯊꯣꯏ, ꯅꯃꯥꯒꯤ ꯁꯦꯒꯥꯏꯕ ꯂꯥꯏꯔꯤꯛꯇꯨ ꯀꯣꯟꯗꯨꯅ ꯑꯗꯨꯝ ꯂꯩꯔꯕꯔꯣ? ꯅꯃꯥꯅ ꯂꯩꯔꯝꯂꯤꯕ ꯀꯥ ꯑꯁꯦ ꯑꯃꯨꯛꯇ ꯂꯣꯏꯁꯤꯟꯍꯟꯒꯦ꯫ ꯅꯪ ꯃꯄꯥꯟꯗ ꯉꯥꯏꯍꯥꯛ ꯂꯩꯔꯨꯆꯣ꯫" ꯃꯃꯥ ꯑꯇꯣꯝꯕꯤ ꯑꯗꯨꯅ ꯂꯤꯟꯊꯣꯏ ꯆꯅꯨꯒꯤ ꯃꯃꯥꯅ ꯂꯩꯔꯝꯕ ꯃꯐꯝ ꯈꯨꯗꯤꯡꯗ ꯆꯪ ꯆꯪꯗꯨꯅ ꯀꯣꯏꯊꯤ ꯊꯤꯕ ꯍꯦꯛ ꯍꯦꯛ ꯇꯧꯏ꯫ "ꯃꯁꯤꯒꯤ ꯅꯨꯄꯤꯁꯦ ꯑꯣꯟꯊꯣꯛꯅ ꯍꯩꯅ ꯁꯤꯡꯅ ꯂꯣꯠꯂꯤꯗ꯫ ꯏ ꯀꯥꯔꯛꯇꯅꯅꯦ, ꯃꯩ ꯂꯣꯏꯅ ꯊꯥꯗꯣꯛꯀꯅꯤꯀꯣ꯫ ꯀꯗꯥꯏꯗꯅꯣ ꯃꯥꯅ ꯂꯣꯠꯁꯤꯜꯂꯒ ꯂꯩꯔꯝꯂꯤꯕ ꯑꯁꯤꯕꯣ? ꯃꯗꯨꯒꯤ ꯃꯤꯇ꯭ꯔꯪꯒꯤ ꯆꯐꯨ ꯑꯗꯨꯕꯨ ꯐꯪꯂꯕꯗꯤ ꯏꯃꯥ ꯏꯆꯥꯁꯦ ꯅꯨꯡꯉꯥꯏꯅ ꯂꯩꯕ ꯈꯛ ꯅꯠꯇꯅ ꯃꯥꯂꯦꯝ ꯑꯁꯤꯗ ꯑꯩꯅ ꯀꯨꯁꯤ ꯔꯥꯁꯤ ꯇꯧꯔꯒ ꯂꯩꯕ ꯌꯥꯔꯕꯅꯤ꯫ ꯃꯆꯥ ꯁꯣꯅꯣ ꯆꯨꯕꯤ ꯃꯥꯟꯕꯤꯁꯤꯗ ꯑꯝꯇ ꯍꯪꯒꯦ꯫ ꯀꯗꯥꯏꯗ ꯑꯃꯨꯛ ꯂꯩꯈ꯭ꯔꯦ ꯃꯗꯨꯒꯤ ꯑꯉꯥꯡꯗꯣ? ꯑꯣ, ꯑꯣ, ꯑꯥꯗ ꯂꯩꯔꯦ꯫ ꯂꯤꯟꯊꯣꯏ, ꯏꯃꯥ ꯋꯥ ꯍꯪꯒꯦ꯫ ꯅꯪ ꯅꯃꯥꯅ ꯄꯤꯔꯝꯕ ꯆꯐꯨ ꯑꯗꯨ ꯅꯪ ꯀꯗꯥꯏꯗ ꯂꯩ ꯈꯪꯕ꯭ꯔꯥ? ꯀꯗꯥꯏꯗ ꯂꯩꯈ꯭ꯔꯦ ꯃꯗꯨꯒꯤ ꯑꯉꯥꯡꯗꯣ? ꯑꯣ, ꯑꯣ, ꯑꯥꯗ ꯂꯩꯔꯦ꯫ ꯂꯤꯟꯊꯣꯏ ꯆꯅꯨ, ꯏꯃꯥ ꯋꯥ ꯍꯪꯒꯦ꯫ ꯅꯣꯏ ꯅꯃꯥꯅ ꯄꯥꯏꯔꯝꯕ ꯆꯐꯨ ꯑꯗꯣ ꯅꯪ ꯀꯗꯥꯏꯗ ꯂꯩ ꯈꯪꯕ꯭ꯔꯥ?" "ꯑꯩꯗꯤ ꯈꯪꯗꯦ, ꯏꯃꯥꯇꯣꯟ꯫" "ꯈꯪꯗꯦ ꯍꯥꯏꯕ? ꯑꯗꯨꯗꯤ ꯅꯃꯥꯅ ꯆꯐꯨ ꯑꯗꯣ ꯄꯥꯏꯔꯝꯕꯗꯤ ꯎꯕ꯭ꯔꯥ?" "ꯎꯝ, ꯎꯏꯌꯦ꯫" "ꯎꯏ ꯍꯥꯏꯕ? ꯀꯔꯝ ꯀꯥꯟꯗ ꯄꯥꯏꯔꯝꯃꯤ? ꯀꯥꯏ ꯖꯒꯥꯗ ꯄꯥꯏꯔꯝꯃꯤ? ꯁꯦ, ꯁꯦ, ꯏꯃꯥꯗ ꯍꯥꯏꯌꯨ, ꯅꯪꯒꯤꯅꯦ, ꯏꯃꯥꯅ ꯐꯖꯕ ꯐꯤꯔꯣꯜ ꯄꯤꯗꯣꯏꯅꯤ꯫ ꯍꯥꯏꯌꯨ, ꯍꯥꯏꯌꯨ, ꯀꯥꯏ ꯖꯒꯥꯗꯅꯣ?" "ꯆꯥꯛꯁꯪꯗ꯫" "ꯆꯥꯛꯁꯪꯗꯗꯤ ꯆꯐꯨꯒꯤ ꯆꯐꯨ ꯉꯥꯛꯇꯅꯤ꯫ ꯀꯔꯝꯕ ꯑꯣꯏꯖꯥꯠꯅꯣ?" "ꯑꯃꯨꯛꯇ ꯂꯣꯏꯅ ꯄꯨꯊꯣꯛꯂꯒ ꯌꯦꯡꯂꯨꯈꯤꯒꯦ꯫ ꯍꯥꯏ, ꯃꯤꯅꯥꯏ ꯅꯨꯄꯤ ꯀꯅꯥ ꯀꯅꯥ ꯂꯩ? ꯆꯥꯛꯁꯪꯗ ꯂꯩꯕ ꯆꯐꯨꯈꯩꯗꯣ ꯂꯣꯏꯅ ꯂꯧꯊꯣꯛꯂꯒ ꯑꯩꯒꯤ ꯀꯥꯗ ꯊꯝꯃꯨ ꯁꯠ ꯁꯠ꯫" "ꯍꯥꯟꯅꯒꯤ ꯃꯍꯥꯔꯥꯅꯤ ꯑꯗꯨꯗꯤ ꯅꯣꯡꯃꯇ ꯑꯩꯈꯣꯏꯗ ꯃꯤꯅꯥꯏ ꯍꯥꯏꯗꯦꯀꯣ ꯏꯆꯦ꯫ ꯏꯆꯟ ꯍꯥꯏꯅ ꯂꯣꯏꯅꯩ, ꯏꯆꯦ ꯍꯥꯏꯅ ꯀꯧꯏ꯫ ꯃꯁꯤꯗꯤꯅꯦ, ꯑꯣꯔꯦ, ꯃꯤꯅꯥꯏ ꯃꯤꯅꯥꯏ ꯍꯥꯏꯗꯅ꯫" "ꯇꯞꯅ ꯉꯥꯡꯉꯨꯅꯦꯍꯦ, ꯇꯥꯔꯗꯤ ꯅꯆꯤꯟꯗꯣ ꯃꯤꯇ꯭ꯔꯪ ꯇꯧꯔꯒ ꯐꯣꯠꯆꯤꯟꯖꯈꯤꯅꯤ꯫ ꯀꯥꯎꯔꯕ꯭ꯔꯣ ꯅꯪ? ꯏꯆꯦ ꯑꯃ ꯃꯥꯅ ꯀꯧꯕ ꯇꯥꯗꯦ ꯍꯥꯏꯗꯨꯅ ꯃꯅꯥ ꯄꯪꯍꯟꯈꯤꯕꯗꯣ?" "ꯀꯥꯎꯗ꯭ꯔꯤ꯫ ꯑꯗꯣ ꯏ ꯀꯥꯔꯛꯄ꯫ ꯏꯅꯤꯡꯊꯧꯁꯤꯁꯨ ꯃꯥꯅ ꯃꯤꯇ꯭ꯔꯪ ꯇꯧꯔꯒ ꯐꯥꯔꯕꯅꯤꯅ ꯅꯤꯡꯊꯧ ꯑꯁꯦ ꯁꯣꯅꯣ ꯐꯣꯅꯣ ꯑꯣꯏꯅ ꯇꯧꯔꯦ ꯍꯥꯏꯕ꯫" "ꯅꯪꯕꯨ ꯇꯨꯃꯤꯟ ꯂꯩꯌꯨ ꯍꯥꯏꯕꯅꯤꯅꯦꯍꯦ꯫ ꯁꯦ, ꯅꯪ ꯋꯥ ꯌꯥꯝꯅ ꯉꯥꯡꯒꯅꯨ꯫ ꯆꯐꯨꯁꯦ ꯄꯥꯏꯌꯨ꯫" ꯃꯅꯥꯏ ꯅꯨꯄꯤꯁꯤꯡ ꯑꯗꯨꯅ ꯆꯥꯛꯁꯪꯗ ꯂꯩꯔꯤꯕ ꯆꯐꯨ ꯎꯌꯥꯟꯈꯩ ꯑꯗꯨ ꯂꯣꯏꯅ ꯂꯧꯊꯣꯛꯂꯒ ꯃꯍꯥꯔꯥꯅꯤ ꯑꯇꯣꯝꯕꯤꯒꯤ ꯃꯅꯥꯛꯇ ꯊꯝꯂꯝꯃꯤ꯫ ꯑꯗꯨꯒ ꯑꯃꯨꯛ ꯃꯍꯥꯔꯥꯅꯤ ꯑꯇꯣꯝꯕꯤ ꯑꯗꯨꯅ ꯆꯐꯨ ꯎꯌꯥꯟꯁꯤꯡ ꯑꯗꯨ ꯑꯃꯃꯝꯇ ꯄꯥꯏꯗꯨꯅ ꯃꯤꯇ꯭ꯔꯪ ꯇꯧꯔ ꯇꯧꯔꯒ ꯌꯦꯡꯂꯝꯃꯤ꯫ ꯃꯆꯥꯅꯨꯄꯤ ꯀꯦꯊꯕꯤꯅ, "ꯏꯃꯥ, ꯀꯩꯗꯧꯔꯤꯅꯣ?" "ꯀꯦꯊꯕꯤ, ꯑꯝꯇ ꯀꯦꯊꯔꯛꯈꯤꯅꯨ꯫ ꯏꯃꯥ ꯌꯥꯝꯅ ꯂꯨꯕ ꯊꯕꯛ ꯑꯃ ꯇꯧꯔꯤ꯫" "ꯑꯗꯣ ꯀꯩꯗꯧꯔꯤꯅꯣ ꯍꯥꯏꯕ, ꯏꯃꯥ?" "ꯀꯦꯊꯕꯤ, ꯅꯪꯕꯨ ꯃꯄꯥꯟꯗ ꯉꯥꯏꯍꯥꯛꯇ ꯁꯥꯟꯅꯔꯨꯆꯣ ꯆꯠꯂꯣ꯫ ꯆꯠꯂꯣ꯫ ꯅꯆꯦ ꯂꯤꯟꯊꯣꯏꯒ ꯁꯥꯟꯅꯔꯨꯆꯣ꯫ ꯏꯃꯥ ꯊꯕꯛ ꯇꯧꯐꯝ ꯈꯪꯗ꯭ꯔꯦ꯫" "ꯍꯣꯏ ꯏꯃꯥ, ꯏꯆꯦꯒ ꯁꯥꯟꯅꯧꯒꯦ꯫" ꯀꯗꯥꯏꯗꯕꯨ ꯂꯣꯠꯁꯤꯜꯂꯝꯂꯤꯕꯅꯣꯅꯦ ꯃꯁꯤꯒꯤ ꯅꯨꯄꯤꯁꯤꯕꯣ? ꯃꯁꯤꯒꯤ ꯆꯐꯨ ꯎꯌꯥꯟ ꯃꯌꯥꯝ ꯑꯁꯤꯗꯗꯤ ꯑꯃꯠꯇ ꯌꯥꯎꯗꯦꯅꯦ꯫ ꯑꯁ! ꯅꯤꯡꯊꯧ ꯑꯃꯨꯛ ꯂꯥꯛꯂꯦ꯫ "ꯀꯔꯤꯅꯣ ꯅꯪꯅ ꯇꯧꯔꯤꯕ ꯃꯌꯥꯝꯁꯤꯅ? ꯀꯥꯁꯤꯕꯨ ꯆꯐꯨ ꯎꯌꯥꯟ ꯉꯥꯛꯇ?" "ꯑꯣ, ꯅꯣꯏ ꯅꯨꯄꯤ ꯑꯍꯜꯗꯨꯅ ꯄꯣꯠ ꯑꯃ ꯃꯐꯝ ꯈꯪꯗꯅ ꯂꯣꯠꯁꯤꯜꯂꯝꯂꯤ, ꯃꯗꯨ ꯊꯤꯔꯤꯕ꯫" "ꯀꯔꯤ ꯄꯣꯠꯅꯣꯅꯦ? ꯃꯔꯨ ꯌꯥꯝꯅ ꯑꯣꯏꯕ ꯄꯣꯠ ꯑꯣꯏꯔꯕꯗꯤ ꯃꯌꯥꯝ ꯑꯃ ꯀꯧꯔꯒ ꯀꯣꯅꯨꯡ ꯁꯤꯟꯕ ꯊꯨꯡꯅ ꯊꯤꯍꯟꯒꯦꯅꯦ꯫" "ꯑꯁꯦꯡꯕꯔꯣ, ꯏꯅꯤꯡꯊꯧ?" "ꯍꯣꯏꯅꯦ, ꯅꯪꯅꯕꯨ ꯍꯥꯏꯔꯕꯗꯤ ꯀꯣꯅꯨꯡ ꯇꯣꯛꯈ꯭ꯔꯣ, ꯂꯩꯕꯥꯛ ꯁꯤꯟꯕ ꯊꯨꯡꯅ ꯊꯤꯍꯟꯒꯦꯅꯦ꯫" "ꯑꯗꯣ ꯂꯩꯕꯥꯛ ꯁꯤꯟꯕ ꯊꯨꯡꯅ ꯊꯤꯗ꯭ꯔꯕꯁꯨ ꯌꯥꯅꯤꯗ꯫ ꯑꯗꯣ ꯏꯅꯤꯡꯊꯧ, ꯑꯩꯅ ꯊꯤꯔꯤꯁꯦ ꯏꯆꯦꯅ ꯁꯤꯖꯤꯟꯅꯔꯝꯕ ꯆꯐꯨ ꯑꯃ ꯂꯩꯒꯗꯕꯅꯤ꯫ ꯃꯗꯨꯒꯤ ꯆꯐꯨꯗꯣ ꯏꯅꯤꯡꯊꯧꯗꯤ ꯈꯪꯕ꯭ꯔꯣ?" "ꯆꯐꯨ ꯑꯃ? ꯀꯩꯒꯤ ꯆꯐꯨꯅꯣꯅꯦ? ꯅꯣꯡꯃꯇꯁꯨ ꯆꯥꯛ ꯊꯣꯡꯍꯟꯕ ꯅꯠꯇꯦ꯫ ꯏꯆꯥꯅꯨꯄꯤꯒꯤꯗꯤ ꯃꯃꯥ ꯅꯠꯇꯅ ꯀꯅꯥꯝꯇꯅ ꯆꯥꯛ ꯊꯣꯡꯂꯒ ꯄꯤꯖꯗꯦ꯫" "ꯀꯔꯤ ꯍꯥꯏꯕ? ꯅꯆꯥꯅꯨꯄꯤ ꯂꯤꯟꯊꯣꯏ ꯆꯅꯨꯒꯤꯗꯤ ꯃꯃꯥꯅ ꯇꯣꯈꯥꯏꯅ ꯆꯐꯨꯗ ꯊꯣꯡꯕꯤꯔꯒ ꯄꯤꯖꯩ ꯍꯥꯏꯕ? ꯑꯗꯨꯗꯤ ꯃꯗꯨꯒꯤ ꯆꯐꯨꯗꯣ ꯀꯥꯏꯗ ꯂꯩꯒꯦ? ꯃꯗꯨ ꯁꯣꯏꯗꯅ ꯑꯣꯏꯔꯝꯂꯅꯤ꯫ ꯏꯅꯤꯡꯊꯧ, ꯆꯐꯨꯗꯣ ꯀꯥꯏꯗ ꯂꯩꯒꯦ? ꯑꯩꯉꯣꯟꯗ ꯄꯤꯕꯤꯌꯨ꯫" "ꯑꯉꯥꯡ ꯃꯆꯥꯅ ꯅꯤꯡꯉꯥꯏ ꯇꯧꯕꯒ ꯆꯞ ꯍꯦꯛ ꯃꯥꯟꯅꯩꯗꯀꯣ ꯅꯪꯁꯦ꯫ ꯍꯥꯏ, ꯑꯗꯨꯏ ꯆꯐꯨꯗꯨꯗꯤ ꯇꯨꯔꯦꯜꯗ ꯊꯥꯗꯈ꯭ꯔꯦꯅꯦꯍꯦ꯫" "ꯀꯔꯤꯒꯤꯅꯣ ꯇꯨꯔꯦꯜꯗ ꯊꯥꯗꯔꯤꯕꯕꯣ? ꯀꯔꯥꯏ ꯇꯨꯔꯦꯜꯗꯅꯣ?" "ꯅꯆꯦꯗꯨꯅꯅꯦ, ꯃꯥ ꯁꯤꯔꯕ ꯀꯥꯟꯗ ꯇꯨꯔꯦꯜꯗ ꯊꯥꯗꯕꯤꯈꯣꯅ ꯍꯥꯏꯔꯝꯕꯗꯨꯗ ꯅꯨꯡꯉꯥꯏꯇꯗꯅ ꯊꯥꯗꯕꯅꯤꯅꯦ꯫" "ꯑꯣ, ꯑꯗꯣ ꯀꯗꯥꯏ ꯖꯒꯥꯗꯅꯣ ꯍꯥꯏꯕ? ꯌꯥꯝ ꯊꯨꯅ ꯂꯥꯟꯃꯤ ꯃꯌꯥꯝ ꯑꯃ ꯄꯨꯔꯒ ꯊꯤꯍꯟꯕꯤꯌꯨ꯫ ꯏꯅꯤꯡꯊꯧ, ꯇꯨꯔꯦꯜꯀꯥꯗꯣ ꯀꯪꯅ ꯁꯤꯠꯇꯣꯛꯍꯜꯂꯣ ꯍꯧꯖꯤꯛꯃꯛ꯫" ꯅꯤꯡꯊꯧꯗꯨꯅ ꯂꯥꯟꯃꯤ ꯃꯌꯥꯝ ꯑꯃ ꯄꯨꯔꯒ ꯅꯨꯄꯤ ꯑꯍꯜꯒꯤ ꯆꯐꯨ ꯊꯥꯗꯈꯤꯕ ꯇꯨꯔꯦꯜ ꯑꯗꯨꯗ ꯂꯥꯛꯂꯝꯃꯤ꯫ ꯑꯗꯨꯒ ꯇꯨꯔꯦꯜ ꯑꯗꯨꯗ ꯀꯨꯝꯗꯨꯅ ꯆꯐꯨ ꯑꯗꯨ ꯊꯤꯅꯅꯕ ꯍꯥꯏꯔꯝꯃꯤ꯫ ꯂꯥꯟꯃꯤꯁꯤꯡ ꯑꯗꯨꯅ, "ꯀꯩꯅꯣ ꯍꯥꯏꯔꯤꯁꯤꯕꯣ? ꯑꯆꯦꯟꯕ ꯇꯨꯔꯦꯜ ꯑꯁꯤꯗ ꯆꯍꯤ 2-3ꯒꯤ ꯃꯃꯥꯡꯗ ꯊꯥꯗꯈꯤꯕ ꯆꯐꯨ ꯑꯗꯨꯕꯨ ꯊꯤꯌꯨ ꯍꯥꯏꯔꯤꯁꯤꯕꯣ? ꯑꯩꯈꯣꯏꯒꯤ ꯏꯅꯤꯡꯊꯧꯁꯦ ꯍꯥꯟꯅ ꯁꯨꯃꯥꯏꯅ ꯇꯧꯔꯝꯗꯕꯅꯤꯀꯣ꯫ ꯍꯥꯟꯅꯒꯤ ꯃꯍꯥꯔꯥꯅꯤ ꯑꯗꯨꯅ ꯍꯤꯡꯂꯤꯉꯩꯗꯗꯤ ꯅꯨꯡꯉꯥꯏꯕꯅꯤꯗꯀꯣ, ꯌꯥꯝ ꯐꯕꯅꯤ꯫ ꯑꯩꯈꯣꯏꯒꯤ ꯂꯥꯟꯃꯤꯁꯤꯡꯕꯨꯁꯨ ꯂꯨꯅ ꯇꯧꯕꯤꯕꯅꯤ꯫ ꯍꯟꯗꯛꯀꯤꯁꯤꯃꯗꯤ ꯄꯨꯔꯥ ꯍꯤꯡꯆꯥꯕꯤꯅꯤ꯫" ꯅꯤꯡꯊꯧ ꯑꯗꯨꯅ, "ꯁꯠ ꯁꯠ ꯀꯨꯝꯃꯨꯅꯦ, ꯑꯗꯨꯒ ꯊꯨꯅ ꯊꯤꯔꯛꯎ꯫ ꯆꯐꯨ ꯑꯗꯨ ꯍꯦꯛ ꯐꯪꯕ ꯃꯤ ꯑꯗꯨꯗ ꯅꯤꯡꯊꯧ ꯑꯩꯅ ꯁꯅꯥ ꯃꯌꯥꯝ ꯑꯃ ꯄꯤꯒꯗꯧꯔꯤꯕꯅꯤ꯫ ꯏꯁ, ꯋꯥꯔꯤ ꯀꯗꯤ꯫ ꯆꯥꯎꯔꯕ ꯇꯨꯔꯦꯜ, ꯑꯗꯨꯁꯨ ꯏꯁꯤꯡ ꯀꯟꯅ ꯆꯦꯜꯂꯤꯕꯁꯤꯗꯕꯨ ꯆꯐꯨ ꯊꯤꯔꯛꯎꯌꯦ꯫ ꯑꯩꯈꯣꯏ ꯏꯅꯤꯡꯊꯧꯁꯦ ꯉꯥꯎꯔꯦꯅꯦ ꯐꯖꯅ꯫" ꯅꯤꯡꯊꯧꯁꯨ ꯅꯨꯄꯤꯅ ꯉꯝꯕ ꯑꯗꯥ ꯃꯣꯔꯥꯀꯥꯗꯣ ꯆꯨꯕꯖꯥꯠꯅꯤꯀꯣ꯫ ꯑꯩꯗꯤ ꯃꯤꯆꯝ ꯑꯩꯈꯣꯏ ꯈꯛꯇꯔꯕꯣ? ꯋꯥꯔꯤ ꯁꯥꯟꯅ ꯁꯥꯟꯅꯗꯨꯅ ꯂꯥꯟꯃꯤꯁꯤꯡ ꯑꯗꯨ ꯇꯨꯔꯦꯜ ꯑꯗꯨꯗ ꯆꯣꯡꯊꯗꯨꯅ ꯆꯐꯨ ꯑꯗꯨꯕꯨ ꯊꯤꯔꯝꯃꯤ꯫ ꯅꯤꯡꯊꯧꯒꯤ ꯅꯨꯄꯤ ꯑꯇꯣꯝꯕꯤ ꯑꯗꯨ ꯆꯐꯨ ꯑꯗꯨꯒꯤ ꯋꯥꯈꯜꯗ ꯉꯥꯎꯗꯨꯅ ꯂꯩꯈ꯭ꯔꯦ꯫ ꯑꯗꯨꯒ ꯀꯦꯊꯕꯤꯒ ꯂꯤꯟꯊꯣꯏꯒꯗꯨ ꯁꯥꯟꯅꯔꯤ ꯌꯥꯝꯅ ꯅꯨꯡꯉꯥꯏꯅ꯫ "ꯏꯆꯦ, ꯅꯪꯅ ꯄꯥꯏꯗꯨ ꯀꯩꯅꯣ?" "ꯂꯥꯏꯔꯤꯛꯅꯤ꯫" "ꯀꯩꯀꯩ ꯌꯥꯎꯒꯦ ꯂꯥꯏꯔꯤꯛꯇ? ꯌꯦꯡꯉꯨ ꯇꯨ꯫" ꯃꯃꯥꯅ ꯄꯤꯔꯝꯕ ꯂꯤꯟꯊꯣꯏ ꯆꯅꯨꯒꯤ ꯂꯥꯏꯔꯤꯛ ꯑꯗꯨꯗ ꯃꯥꯏꯔꯦꯜ ꯃꯔꯨ ꯑꯃ ꯍꯥꯟꯅ ꯌꯦꯛꯂꯝꯃꯤ꯫ ꯃꯥꯏꯔꯦꯜ ꯃꯔꯨ ꯑꯗꯨꯕꯨ ꯂꯩꯁꯥꯕꯤ ꯃꯆꯥ ꯑꯃꯅ ꯃꯐꯝ ꯆꯥꯅ ꯊꯥꯔꯝꯃꯤ꯫ ꯑꯗꯨꯒ ꯃꯥꯏꯔꯦꯜ ꯑꯗꯨꯅ ꯄꯥꯟꯗꯨꯅ ꯆꯥꯎꯔꯕ ꯃꯇꯝꯗꯗꯤ, ꯃꯥꯏꯔꯦꯜ ꯊꯥꯔꯤꯕ ꯂꯩꯁꯥꯕꯤ ꯃꯆꯥ ꯑꯗꯨꯅ ꯃꯥꯏꯔꯦꯜ ꯑꯗꯨꯕꯨ ꯄꯥꯏꯗꯨꯅ ꯋꯥꯍꯩ ꯈꯔ ꯁꯣꯜꯂꯝꯃꯤ꯫ ꯑꯗꯨꯒ ꯂꯥꯏꯔꯤꯛ ꯑꯗꯨꯒꯤ ꯆꯦꯅꯥ ꯑꯗꯨ ꯂꯣꯏꯔꯝꯃꯤ꯫ "ꯏꯆꯦ, ꯁꯤꯗ ꯂꯣꯏꯔꯦ꯫ ꯃꯥꯏꯔꯦꯜ ꯆꯥꯕꯗꯤ ꯌꯥꯎꯗꯦ꯫" "ꯃꯥꯏꯔꯦꯜꯁꯦ ꯆꯥꯕ ꯌꯥꯕ ꯃꯥꯏꯔꯦꯜ ꯅꯠꯇꯦ, ꯏꯆꯟ꯫" "ꯑꯣ, ꯑꯗꯣ ꯏꯆꯦ, ꯅꯨꯄꯤꯁꯤꯅ ꯃꯥꯏꯔꯦꯜꯗ ꯍꯥꯏꯔꯤꯕ ꯃꯌꯦꯛ ꯑꯁꯤ ꯀꯩ ꯍꯥꯏꯅꯣ? ꯑꯩ ꯄꯥꯕ ꯊꯣꯛꯇꯤꯌꯦ꯫ ꯁꯤꯒꯤ ꯃꯌꯦꯛꯁꯤꯗꯤ ꯀꯩꯅꯣꯝ ꯇꯧꯏ꯫" "ꯂꯥꯏꯒꯤ ꯃꯌꯦꯛꯅꯤ꯫ ꯑꯩꯈꯣꯏ ꯃꯤꯑꯣꯏꯕꯒꯤ ꯃꯌꯦꯛ ꯅꯠꯇꯦ꯫ ꯑꯩꯒꯤ ꯏꯃꯥꯗꯪꯅ ꯈꯪꯕꯅꯤ ꯁꯤꯗꯤ꯫" "ꯑꯣ, ꯑꯗꯣ ꯏꯆꯦ, ꯏꯆꯦꯒꯤ ꯏꯃꯥꯗꯤ ꯁꯤꯈ꯭ꯔꯦ꯫ ꯑꯗꯨꯗꯤ ꯀꯅꯥꯅ ꯄꯥꯗꯣꯏꯕ?" "ꯑꯩꯁꯨ ꯈꯪꯉꯤ꯫ ꯑꯗꯣ ꯏꯃꯥꯅ ꯇꯥꯛꯄꯤꯔꯝꯃꯤ꯫ ꯑꯗꯣ ꯍꯧꯖꯤꯛꯇꯤ ꯑꯩ ꯑꯉꯥꯡ ꯑꯣꯏꯔꯤꯗꯅ, ꯑꯗꯨꯅ ꯏꯔꯤꯕ ꯋꯥꯍꯩ ꯃꯌꯦꯛꯁꯤꯡ ꯑꯁꯦ ꯁꯤꯖꯤꯟꯅꯕ ꯌꯥꯗ꯭ꯔꯤꯌꯦ꯫" "ꯑꯣ, ꯑꯗꯣ ꯏꯆꯦ, ꯑꯩꯒꯤ ꯂꯥꯏꯙꯤ ꯁꯥꯟꯅꯧꯁꯦ, ꯂꯥꯛꯑꯣ ꯑꯩꯒꯤ ꯀꯥꯗ꯫" "ꯍꯣꯏ, ꯂꯥꯛꯑꯣ ꯁꯥꯟꯅꯧꯁꯦ꯫" ꯃꯆꯤꯟ ꯃꯅꯥꯎꯗꯨ ꯀꯦꯊꯕꯤꯒꯤ ꯂꯥꯏꯙꯤ ꯁꯥꯟꯅꯕ ꯆꯠꯈ꯭ꯔꯦ꯫ ꯃꯇꯝꯁꯨ ꯐꯅ ꯊꯦꯡꯖꯤꯜꯂꯛꯂꯦ꯫ ꯑꯗꯨꯕꯨ ꯂꯥꯟꯃꯤꯁꯤꯡ ꯑꯗꯨ ꯇꯨꯔꯦꯜ ꯑꯗꯨꯗ ꯆꯐꯨ ꯊꯤꯔꯤ꯫ ꯀꯦꯊꯕꯤꯒꯤ ꯃꯃꯥꯗꯤ ꯃꯁꯥ ꯃꯊꯟꯇ ꯃꯨꯔꯨꯝ ꯃꯨꯔꯨꯝ ꯁꯣꯟꯗꯨꯅ ꯀꯣꯏꯆꯠ ꯆꯠꯂꯤ꯫ "ꯏꯆꯦꯗꯨꯅ ꯆꯐꯨꯗꯨꯕꯨ ꯂꯥꯏꯁꯤꯡꯗ ꯑꯃꯨꯛ ꯄꯤꯈ꯭ꯔꯕ ꯖꯥꯠꯂꯣ? ꯄꯤꯔꯝꯃꯣꯏꯗ, ꯁꯣꯏꯗꯅ ꯂꯣꯠꯁꯤꯜꯂꯝꯒꯅꯤ꯫ ꯏꯆꯦꯗꯨꯅ ꯁꯤꯔꯝꯗꯥꯏꯗ ꯅꯣꯛꯇꯨꯅ ꯍꯥꯏꯔꯝꯕꯗꯣ ꯀꯔꯤ ꯍꯥꯏꯕ? ꯄꯨꯛꯐꯠꯇꯕꯤ ꯍꯤꯡꯆꯥꯕꯤ꯫ ꯑꯁ, ꯁꯤ ꯅꯠꯇꯦꯅꯦ, ꯑꯃ ꯍꯥꯏꯔꯝꯕꯅꯤꯅꯦ꯫ ꯀꯔꯤꯕ, ꯀꯔꯤꯕ? ꯑꯣ, ꯑꯉꯥꯎꯕꯤ ꯃꯥꯟꯕꯤ ꯁꯛꯊꯤꯕꯤ꯫ ꯑꯁ, ꯁꯤꯁꯨ ꯅꯠꯇꯦꯅꯦ, ꯀꯥꯎꯔꯦꯗ꯫" ꯑꯇꯣꯝꯕꯤꯗꯣ ꯏꯁꯧ ꯂꯥꯡꯂꯒ ꯃꯥꯒꯤ ꯀꯥꯗ ꯁꯥꯎꯔꯒ ꯆꯪꯂꯛꯏ꯫ ꯀꯦꯊꯕꯤꯒ ꯂꯤꯟꯊꯣꯏ ꯆꯅꯨꯒ ꯂꯥꯏꯙꯤ ꯃꯌꯥꯝ ꯑꯃ ꯄꯨꯊꯣꯛꯂꯒ ꯁꯥꯟꯅꯔꯝꯕꯗꯨ ꯎꯕꯗ ꯃꯃꯥ ꯑꯇꯣꯝꯕꯤ ꯑꯗꯨ ꯁꯥꯎꯈ꯭ꯔꯦ꯫ "ꯑꯦ, ꯅꯪꯗꯤ ꯑꯩꯒꯤ ꯀꯥꯁꯤꯗ ꯀꯩꯗꯧꯔꯤꯕ? ꯍꯥ? ꯆꯠꯂꯣ, ꯅꯃꯥꯒꯤ ꯀꯥꯗ ꯂꯩꯔꯨꯆꯣ꯫ ꯍꯦ, ꯏꯆꯥꯒꯤ ꯂꯥꯏꯙꯤ ꯑꯗꯨ ꯄꯥꯏꯒꯅꯨ꯫ ꯅꯃꯥꯒꯤ ꯁꯦꯒꯥꯏꯕ ꯂꯥꯏꯔꯤꯛ ꯑꯗꯨ ꯄꯥꯏꯖꯧ꯫ ꯆꯠꯂꯣ ꯊꯨꯅ꯫ ꯍꯌꯦꯡꯈꯩꯗꯤ ꯑꯩꯒꯤ ꯀꯥꯗ ꯆꯪꯂꯛꯀꯅꯨ꯫" "ꯏꯆꯦꯗ ꯑꯗꯨꯃꯥꯏꯅ ꯍꯥꯏꯕꯤꯒꯅꯨ, ꯏꯃꯥ꯫ ꯑꯩꯅ ꯏꯆꯦꯗ ꯂꯥꯏꯙꯤ ꯁꯥꯟꯅꯁꯦꯅ ꯀꯧꯔꯤꯅꯦ꯫" "ꯏꯆꯥꯁꯤꯅ ꯃꯕꯨꯛ ꯐꯕꯁꯤꯅ꯫ ꯑꯗꯣ ꯏꯆꯥꯒꯤ ꯄꯣꯠ ꯆꯩꯁꯦ ꯃꯤ ꯑꯇꯩꯅ ꯍꯦꯛꯇ ꯄꯥꯏꯕ ꯁꯣꯛꯄ ꯌꯥꯕ ꯅꯠꯇꯦꯅꯦꯍꯦ꯫" "ꯃꯥꯗꯤ ꯃꯤ ꯑꯇꯩ ꯅꯠꯇꯤꯌꯦ, ꯑꯩꯒꯤ ꯏꯆꯦꯅꯤ ꯏꯃꯥ꯫" "ꯍꯣꯏ, ꯍꯣꯏ, ꯃꯃꯥ ꯑꯩ ꯐꯠꯇ꯭ꯔꯕꯁꯨ ꯏꯆꯥ ꯑꯁꯤꯗꯤ ꯐꯗꯧꯔꯤ ꯃꯄꯥ ꯂꯧꯗꯅ꯫ ꯑꯗꯣ ꯑꯩ ꯂꯧꯍꯟꯗꯕꯗꯤ ꯌꯥꯔꯣꯏꯗꯧꯔꯤ꯫ ꯂꯤꯟꯊꯣꯏ ꯆꯅꯨ, ꯂꯥꯛꯑꯣ, ꯏꯃꯥ ꯅꯪꯒꯤ ꯀꯥ ꯐꯥꯎꯕ ꯊꯤꯟꯕꯤꯒꯦ꯫ ꯃꯤꯅꯥꯏ ꯀꯅꯥ ꯂꯩ? ꯑꯩꯒꯤ ꯀꯦꯊꯕꯤꯁꯦ ꯁꯦꯟꯅꯧ ꯂꯥꯎ꯫ ꯂꯥꯛꯑꯣ, ꯂꯥꯛꯑꯣ꯫" ꯃꯃꯥ ꯑꯇꯣꯝꯕꯤꯅ ꯂꯤꯟꯊꯣꯏꯕꯨ ꯃꯄꯥꯟꯗ ꯄꯨꯊꯣꯔꯛꯂꯒ ꯃꯅꯥꯗ ꯍꯥꯏꯖꯤꯟꯗꯨꯅ ꯂꯩꯔꯒ, "ꯑꯩꯒꯤ ꯀꯥꯗ ꯍꯦꯛ ꯆꯪꯂꯝꯂꯕ ꯀꯩꯗꯧꯒꯦ ꯌꯦꯡꯉꯣ ꯑꯩꯅ꯫ ꯅꯪ ꯅꯃꯥ ꯑꯁꯤꯕꯒꯤ ꯂꯥꯏꯔꯤꯛ ꯑꯗꯨ ꯄꯥꯏꯔꯒ ꯑꯗꯨꯝ ꯂꯩꯌꯨ ꯌꯥꯗ꯭ꯔꯣ ꯍꯥ? ꯀꯔꯤꯒꯤ ꯏꯆꯥ ꯀꯦꯊꯕꯤꯒꯤ ꯂꯥꯏꯙꯤ ꯄꯥꯏꯔꯤꯅꯣ? ꯅꯈꯨꯠꯁꯦ ꯀꯛꯊꯠꯂꯨꯔꯣ ꯅꯪ꯫ ꯆꯠꯂꯣ, ꯅꯪꯒꯤ ꯀꯥꯗ ꯆꯠꯂꯣ꯫" ꯃꯃꯥ ꯑꯗꯨꯅ ꯀꯔꯤ ꯇꯧꯁꯤꯟꯕꯤꯔꯝꯂꯕꯅꯣꯁꯨ ꯈꯪꯗꯦ꯫ ꯑꯉꯥꯡꯅꯤꯅ ꯃꯍꯩ ꯇꯧꯁꯤꯟꯕ, ꯃꯤꯇ꯭ꯔꯪ ꯇꯧꯁꯤꯟꯕꯁꯨ ꯑꯃꯠꯇ ꯆꯪꯗꯦ꯫ ꯂꯤꯟꯊꯣꯏ ꯆꯅꯨ ꯀꯞꯇꯨꯅ ꯃꯃꯥꯒꯤ ꯀꯥꯗ ꯆꯪꯈ꯭ꯔꯦ꯫ ꯑꯗꯨꯒ ꯑꯃꯨꯛ ꯅꯤꯡꯊꯧꯒꯤ ꯃꯅꯥꯛꯇ ꯆꯠꯇꯨꯅ ꯆꯐꯨ ꯐꯪꯗ꯭ꯔꯤꯕ ꯐꯥꯎꯕ ꯀꯣꯅꯨꯡꯗ ꯀꯅꯥꯃꯠꯇ ꯍꯜꯂꯛꯄ ꯌꯥꯔꯣꯏ ꯍꯥꯏꯗꯨꯅ ꯅꯨꯄꯤ ꯑꯇꯣꯝꯕꯤ ꯑꯗꯨꯅ ꯂꯥꯟ ꯇꯧꯔꯝꯃꯤ꯫ ꯑꯁꯨꯝꯅ ꯅꯨꯃꯤꯠ ꯀꯌꯥꯅꯤ ꯍꯧꯈ꯭ꯔꯦ, ꯑꯗꯨꯕꯨ ꯂꯥꯟꯃꯤ ꯀꯌꯥ ꯏꯔꯥꯛꯅꯗꯨꯅ ꯁꯤꯕ, ꯅꯥꯗꯨꯅ ꯁꯤꯕ ꯀꯌꯥ ꯌꯥꯎꯔꯕ ꯐꯥꯎꯕ ꯆꯐꯨ ꯑꯗꯨ ꯊꯤꯕ ꯂꯦꯞꯍꯟꯗꯦ꯫ ꯇꯨꯔꯦꯜ ꯑꯗꯨꯅ ꯆꯦꯟꯊꯕ ꯃꯥꯏꯀꯩ ꯈꯨꯗꯤꯡꯗ ꯊꯠ ꯊꯠꯇꯨꯅ ꯊꯤꯕ ꯂꯦꯞꯂꯝꯗꯦ꯫ ꯂꯩꯕꯥꯛ ꯑꯗꯨꯒꯤ ꯃꯤꯁꯤꯡ ꯑꯗꯨ ꯃꯩ ꯍꯧꯕ ꯃꯈꯩ ꯁꯥꯎꯅꯔꯦ, ꯑꯗꯨꯕꯨ ꯎꯄꯥꯏꯗꯤ ꯂꯩꯔꯝꯗꯦ꯫ ꯅꯤꯡꯊꯧꯒꯤ ꯌꯥꯊꯪ ꯑꯣꯏꯕꯒ ꯃꯍꯥꯔꯥꯅꯤ ꯑꯇꯣꯝꯕꯤꯅ ꯐꯠꯇꯕ ꯃꯤꯇ꯭ꯔꯪ ꯌꯥꯝꯅ ꯍꯩꯕ ꯑꯗꯨꯗ ꯀꯤꯕꯅ ꯃꯔꯝ ꯑꯣꯏꯔꯒ ꯅꯤꯡꯊꯧ ꯑꯗꯨꯅ, "ꯃꯍꯥꯔꯥꯅꯤ, ꯅꯪꯅ ꯆꯐꯨ ꯆꯐꯨ ꯍꯥꯏꯗꯨꯅ ꯇꯧꯔꯒ ꯂꯩꯔꯤꯕ ꯑꯁꯤꯕꯨ ꯀꯔꯤꯒꯤꯅꯣ? ꯃꯗꯨ ꯅꯠꯇꯕ ꯁꯅꯥꯒꯤ ꯆꯐꯨ ꯃꯌꯥꯝ ꯑꯃ ꯑꯩ ꯁꯥꯕꯤꯔꯒꯦ꯫ ꯅꯠꯇ꯭ꯔꯕꯗꯤ ꯂꯥꯟꯃꯤꯁꯤꯡ ꯑꯁꯦ ꯈꯔ ꯈꯔ ꯁꯤꯗꯅ ꯑꯃꯠꯇ ꯂꯩꯍꯧꯔꯔꯣꯏꯅꯦ꯫ ꯑꯗꯨꯒꯤ ꯃꯊꯛꯇ ꯂꯩꯄꯥꯛ ꯑꯁꯤꯒꯤ ꯃꯤꯑꯣꯏꯁꯤꯡ ꯑꯁꯤꯅ ꯁꯥꯎꯔꯛꯂꯕꯗꯤ ꯀꯣꯅꯨꯡ ꯑꯁꯤ ꯀꯥꯏꯒꯅꯤꯅꯦ꯫" "ꯑꯣ, ꯏꯅꯤꯡꯊꯧꯒꯤꯁꯤꯕꯨ ꯀꯤꯔꯤꯔꯣ? ꯀꯩꯁꯨ ꯅꯠꯇꯕ ꯃꯤꯆꯝ ꯈꯔꯗ? ꯅꯪꯁꯦ ꯅꯤꯡꯊꯧꯅꯤꯅꯦ, ꯅꯤꯡꯊꯧ꯫ ꯅꯪ ꯑꯩꯒꯤ ꯀꯨꯁꯤꯅꯤ ꯂꯩꯄꯥꯛ ꯑꯁꯤꯗ꯫ ꯑꯗꯨꯒ ꯑꯩꯒꯤ ꯁꯅꯥꯒꯤ ꯆꯐꯨ ꯑꯗꯣ ꯑꯩꯗꯤ ꯄꯥꯝꯗꯦ, ꯏꯆꯦꯅ ꯄꯥꯏꯔꯝꯕꯗꯨ ꯅꯠꯇꯅ꯫" ꯃꯆꯦꯅ ꯑꯉꯥꯡꯒꯤ ꯆꯥꯛ ꯊꯣꯡꯅꯔꯝꯕ ꯆꯐꯨ ꯑꯗꯨꯕꯨ ꯃꯥꯅ ꯑꯁꯨꯛ ꯌꯥꯝꯅ ꯄꯥꯝꯂꯤꯕꯁꯤꯕꯨ ꯀꯔꯤꯒꯤꯅꯣ? ꯆꯥꯛꯀ ꯌꯥꯝꯅ ꯍꯥꯎꯕ ꯖꯥꯠꯂꯥ? ꯅꯠꯇ꯭ꯔꯒꯅ ꯆꯦꯡ ꯍꯥꯞꯇ꯭ꯔꯕꯁꯨ ꯆꯥꯛ ꯑꯗꯨꯝ ꯊꯣꯛꯄ ꯖꯥꯠꯂꯥ? ꯀꯩꯅꯣ, ꯃꯨꯔꯨꯝ ꯃꯨꯔꯨꯝ ꯑꯃꯨꯛ ꯁꯣꯜꯂꯒ ꯂꯩꯗꯨꯕꯣ? ꯆꯐꯨꯗꯣ ꯐꯪꯅꯅꯕ ꯊꯤꯍꯜꯂꯣ꯫ ꯅꯨꯃꯤꯠ ꯀꯌꯥꯝꯗꯤ ꯌꯥꯝꯃꯛꯑꯒꯦ? ꯍꯧꯖꯤꯛ ꯐꯥꯎꯕ ꯐꯪꯗ꯭ꯔꯤꯁꯤꯕꯨ ꯀꯔꯤꯒꯤꯅꯣ?" "ꯐꯪꯅꯕ ꯊꯤꯍꯜꯂꯤꯅꯤꯅꯦ ꯅꯪꯕꯣ꯫ ꯑꯗꯣ ꯅꯪꯁꯨ ꯃꯤꯇ꯭ꯔꯪ ꯍꯩꯔꯤꯕꯅꯤ꯫ ꯅꯪꯒꯤ ꯃꯤꯇ꯭ꯔꯪ ꯑꯗꯨ ꯇꯧꯔꯒ ꯎꯕ ꯐꯪꯕ꯭ꯔꯥ ꯑꯃꯨꯛꯇ ꯌꯦꯡꯉꯨꯗꯅ꯫" "ꯍꯣꯏꯅꯦꯍꯦ, ꯑꯩꯗꯤ ꯑꯗꯨꯒꯤ ꯚꯥꯞꯄꯨ ꯑꯣꯏꯔꯨꯗ꯭ꯔꯦ꯫ ꯍꯌꯦꯡ ꯑꯌꯨꯛ ꯑꯉꯟꯕꯗ ꯑꯩꯁꯨ ꯌꯥꯎꯅ ꯊꯤꯔꯒꯦ꯫ ꯑꯩꯁꯦ ꯃꯤꯇ꯭ꯔꯪ ꯌꯥꯝꯅ ꯍꯩ ꯍꯥꯏꯕꯁꯦ ꯀꯥꯎꯔꯨꯔꯦꯗꯅ꯫ ꯑꯗꯣ ꯏꯆꯥ ꯂꯤꯟꯊꯣꯏꯗꯤ ꯎꯗꯦꯅ꯫ ꯀꯦꯊꯕꯤ, ꯅꯆꯦꯗꯤ?" "ꯕꯥꯕꯥ, ꯏꯆꯦꯗꯤ ꯃꯥꯒꯤ ꯀꯥꯗ ꯂꯩꯔꯝꯅꯤꯌꯦ꯫" "ꯑꯣ, ꯑꯗꯨꯗꯤ ꯅꯃꯥ ꯅꯆꯥ ꯂꯩꯃꯤꯟꯅꯔꯝꯃꯨꯀꯣ꯫ ꯑꯩ ꯏꯆꯥ ꯂꯤꯟꯊꯣꯏ ꯆꯅꯨꯒꯤ ꯃꯅꯥꯛꯇ ꯑꯃꯨꯛꯇ ꯂꯩꯔꯨꯈꯤꯒꯦ꯫" "ꯀꯥꯏ ꯆꯠꯇꯣꯏꯅꯣ ꯏꯅꯤꯡꯊꯧ? ꯁꯤꯗ ꯑꯗꯨꯝ ꯂꯩꯌꯨ ꯀꯩꯅꯣ꯫ ꯃꯥ ꯃꯊꯟꯇ ꯂꯩꯖꯁꯅꯤ꯫ ꯅꯠꯇ꯭ꯔꯒꯅ ꯃꯤꯅꯥꯏ ꯀꯧꯔꯒ ꯂꯩꯍꯜꯂꯨ꯫" "ꯏꯆꯥꯒꯤ ꯃꯅꯥꯛꯇ ꯆꯪꯗꯕ ꯀꯨꯏꯔꯦꯅꯦꯍꯦ, ꯅꯪꯒꯤ ꯆꯐꯨ ꯊꯤꯅꯅꯕ ꯍꯣꯠꯅꯔꯤꯉꯩꯗ꯫ ꯑꯗꯨꯅꯅꯦ, ꯏꯆꯥꯒ ꯉꯥꯏꯍꯥꯛꯇ ꯂꯩꯃꯤꯟꯅꯔꯨꯒꯦ꯫" "ꯅꯆꯥꯗꯤ ꯀꯦꯊꯕꯤ ꯂꯩꯔꯤꯁꯤꯗꯤ꯫ ꯀꯦꯊꯕꯤ, ꯅꯄꯥꯒꯤ ꯈꯨꯠꯁꯦ ꯄꯥꯏꯔꯒ ꯑꯃꯨꯛꯇ ꯆꯤꯡꯁꯤ ꯂꯥꯎ ꯏꯃꯥꯒ꯫ ꯂꯥꯛꯑꯣ꯫" "ꯇꯧꯔꯤꯁꯤ ꯌꯦꯡꯉꯨꯅꯦꯍꯦ꯫ ꯌꯥꯔꯦꯅꯦ, ꯌꯥꯔꯦꯅꯦꯍꯦ꯫ ꯅꯄꯥ ꯇꯨꯗꯧꯔꯦꯅꯦꯍꯦ꯫ ꯍꯥꯏ, ꯀꯅꯥ ꯀꯅꯥ ꯂꯩ? ꯏꯆꯥ ꯂꯤꯟꯊꯣꯏꯒ ꯂꯩꯃꯤꯟꯅꯧ꯫" ꯅꯣꯡꯉꯥꯟꯕꯒ ꯅꯨꯄꯤ ꯑꯇꯣꯝꯕꯤ ꯑꯗꯨꯅ ꯃꯥꯒꯤ ꯃꯤꯇ꯭ꯔꯪ ꯇꯧꯗꯨꯅ ꯆꯐꯨ ꯊꯤꯕ ꯍꯧꯔꯝꯃꯤ꯫ ꯆꯐꯨ ꯊꯤꯕꯗ ꯆꯍꯤ ꯀꯌꯥ ꯍꯧꯈ꯭ꯔꯦ꯫ ꯂꯤꯟꯊꯣꯏ ꯆꯅꯨꯁꯨ ꯀꯦꯊꯕꯤꯁꯨ ꯂꯩꯁꯥꯕꯤ ꯃꯄꯨꯡ ꯃꯔꯩ ꯐꯥꯔꯦ꯫ ꯑꯗꯨꯕꯨ ꯆꯐꯨꯗꯤ ꯐꯪꯗ꯭ꯔꯤ꯫ ꯑꯗꯨꯒ ꯂꯤꯟꯊꯣꯏ ꯆꯅꯨꯗꯤ ꯃꯃꯥꯒꯤ ꯀꯥꯗꯒꯤ ꯀꯌꯥ ꯊꯣꯛꯇꯕꯅ ꯀꯣꯅꯨꯡꯗ ꯂꯩꯕ ꯃꯤꯁꯤꯡꯅꯕꯨ ꯀꯌꯥ ꯈꯪꯅꯔꯝꯗꯦ꯫ ꯂꯩꯕꯥꯛ ꯑꯗꯨꯗꯗꯤ ꯃꯃꯥ ꯁꯤꯕꯒꯨꯝꯅ ꯒ꯭ꯌꯥꯟ ꯃꯦꯟ ꯇꯥꯗꯅ ꯔꯥꯖꯀꯨꯃꯥꯔꯤ ꯂꯤꯟꯊꯣꯏ ꯆꯅꯨꯕꯨꯁꯨ ꯁꯤꯈ꯭ꯔꯕꯔꯥ ꯍꯥꯏꯗꯨꯅ ꯈꯟꯅꯕ ꯌꯥꯎꯅꯔꯝꯃꯤ꯫ ꯑꯗꯨꯕꯨ ꯔꯥꯖꯀꯨꯃꯥꯔꯤ ꯀꯦꯊꯕꯤꯗꯤ ꯂꯩꯕꯥꯛ ꯃꯤꯌꯥꯝꯅ ꯌꯥꯝꯅ ꯃꯨꯟꯅ ꯈꯪꯅꯔꯝꯃꯤ꯫ ꯅꯣꯡꯃꯗꯤ ꯃꯃꯥ ꯑꯇꯣꯝꯕꯤꯗꯨ ꯆꯐꯨ ꯑꯗꯨꯒꯤ ꯋꯥꯈꯜꯗ ꯑꯉꯥꯎꯕꯤ ꯑꯃꯒꯨꯝꯅ ꯌꯥꯝꯅ ꯁꯥꯎꯗꯨꯅ ꯂꯤꯟꯊꯣꯏ ꯆꯅꯨꯒꯤ ꯃꯅꯥꯛꯇ ꯆꯪꯂꯛꯇꯨꯅ ꯂꯤꯟꯊꯣꯏꯒꯤ ꯃꯁꯝ ꯐꯣꯏꯗꯨꯅ ꯐꯨꯔꯝꯃꯤ꯫ "ꯅꯪꯒꯤ ꯅꯃꯥ ꯑꯁꯤꯕꯗꯣ ꯂꯥꯏꯔꯩꯕꯥꯛꯇꯒꯤ ꯀꯧ꯫ ꯂꯥꯏꯒꯤ ꯆꯐꯨꯗꯣ ꯀꯥꯏꯗ ꯂꯩ? ꯄꯤꯔꯛꯑꯣ ꯍꯥꯏꯌꯨ꯫ ꯅꯠꯇ꯭ꯔꯕꯗꯤ ꯅꯃꯥ ꯁꯤꯕꯒꯨꯝꯅ ꯅꯪꯁꯨ ꯁꯤꯔꯅꯤ, ꯈꯪꯂꯕ꯭ꯔꯥ? ꯑꯩꯅ ꯃꯗꯨ ꯐꯪꯅꯅꯕ ꯍꯣꯠꯅꯕꯗ ꯑꯩꯅ ꯃꯤ ꯀꯌꯥ ꯑꯃ ꯍꯥꯠꯅꯤꯡꯗ ꯍꯥꯠꯅꯤꯡꯗ ꯍꯥꯠꯈ꯭ꯔꯕꯅꯤꯅꯦꯍꯦ꯫ ꯃꯗꯨꯗ ꯅꯃꯥ ꯑꯗꯨꯁꯨ ꯌꯥꯎꯈ꯭ꯔꯤꯕꯅꯤꯅꯦ꯫ ꯅꯃꯥ ꯑꯁꯤꯕꯗꯣ ꯀꯧ ꯍꯥꯏꯕꯅꯤꯅꯦꯍꯦ ꯅꯪꯕꯣ꯫" "ꯏꯃꯥꯇꯣꯟ, ꯑꯩꯕꯨ ꯐꯨꯕꯤꯒꯅꯨ꯫ ꯏꯃꯥ, ꯅꯆꯥꯕꯨ ꯀꯟꯕꯤꯌꯣ꯫ ꯏꯃꯥꯇꯣꯟ, ꯁꯝ ꯐꯣꯏꯕꯤꯒꯅꯨ꯫ ꯑꯌꯣ, ꯏꯃꯥꯇꯣꯟ! ꯈꯪꯕ꯭ꯔꯥ ꯅꯪ? ꯅꯃꯥ ꯀꯧꯔꯛꯇ꯭ꯔꯤꯕ ꯐꯥꯎꯕ ꯅꯪ ꯑꯩꯅ ꯀꯌꯥꯝ ꯊꯤꯅ ꯊꯤꯅ ꯐꯨꯒꯦ ꯍꯥꯏꯕꯗꯨ ꯌꯦꯡꯉꯨ꯫ ꯃꯩꯍꯨꯝꯅ ꯅꯃꯥꯏ ꯑꯗꯨꯗ ꯆꯨꯒꯦ ꯌꯦꯡꯉꯨ ꯅꯪ꯫ ꯏꯃꯥꯇꯣꯟ, ꯂꯥꯏꯔꯝꯂꯦꯟꯗ ꯇꯤꯟꯈ꯭ꯔꯕ ꯑꯩꯒꯤ ꯏꯃꯥ ꯑꯗꯨꯕꯨ ꯃꯇꯧ ꯀꯔꯝꯅ ꯑꯩꯅ ꯀꯧ ꯍꯥꯏꯕꯅꯣ? ꯏꯃꯥꯇꯣꯟꯅ ꯆꯐꯨ ꯍꯥꯏꯔꯤꯕ ꯑꯗꯨꯁꯨ ꯑꯩ ꯃꯗꯨꯒꯤ ꯃꯔꯝꯗ ꯀꯩꯝꯇ ꯈꯪꯗꯤꯌꯦ꯫ ꯍꯦ, ꯀꯞꯁꯤꯟꯅꯕꯅ ꯌꯥꯔꯣꯏ꯫ ꯅꯃꯥ ꯀꯧ꯫ ꯅꯃꯥ ꯀꯧꯗꯕ ꯁꯨꯛꯌꯥ ꯌꯥꯔꯣꯏ꯫ ꯅꯃꯥꯗꯣ ꯂꯥꯏꯒꯁꯨ ꯌꯥꯝꯅ ꯇꯤꯟꯅꯗꯥꯏꯅꯦ? ꯑꯗꯨꯅ ꯀꯧ ꯍꯥꯏꯁꯤꯅꯤ꯫ ꯅꯠꯇ꯭ꯔꯕꯗꯤ ꯅꯪ ꯈꯪꯅꯤꯗꯅ꯫ ꯃꯗꯨꯒꯤ ꯅꯨꯄꯤꯗꯨꯁꯨ ꯑꯩꯅ ꯑꯗꯨꯛ ꯇꯝꯊꯤꯅ ꯂꯥꯛꯅꯔꯒ ꯍꯥꯠꯂꯗꯨ ꯐꯥꯎꯕꯗ ꯀꯔꯤꯃꯠꯇ ꯍꯦꯛ ꯍꯥꯏꯔꯝꯗꯅ ꯃꯌꯥ ꯑꯗꯣ ꯈꯤꯒꯠꯂꯒ ꯑꯗꯨꯝ ꯁꯤꯈꯤꯕ ꯉꯝꯃꯦ ꯍꯥꯏꯕ꯫ ꯏꯃꯥ, ꯅꯆꯥ ꯋꯥꯔꯦ꯫ ꯅꯆꯥꯕꯨꯁꯨ ꯂꯧꯁꯤꯟꯕꯤꯔꯨ ꯂꯥꯛꯑꯣ, ꯏꯃꯥ꯫ ꯏꯃꯥ, ꯅꯆꯥ ꯌꯥꯝꯅ ꯋꯥꯔꯦ꯫ ꯅꯆꯥꯕꯨꯁꯨ ꯂꯧꯁꯤꯟꯕꯤꯔꯨ ꯂꯥꯛꯑꯣ, ꯏꯃꯥ꯫ ꯀꯧ, ꯀꯧ꯫ ꯅꯪ ꯂꯧꯕ ꯂꯥꯛꯄꯗꯅꯦ, ꯂꯥꯏꯒꯤ ꯆꯐꯨꯗꯣ ꯄꯤꯔꯝꯃꯣ ꯍꯥꯏꯌꯨ꯫ ꯅꯠꯇ꯭ꯔꯕꯗꯤ ꯅꯪꯁꯨ ꯆꯠꯄ ꯌꯥꯔꯣꯏ, ꯁꯤꯕꯁꯨ ꯌꯥꯔꯣꯏ꯫ ꯃꯃꯥ ꯐꯠꯇꯕꯤꯅ ꯃꯆꯥ ꯑꯁꯤꯁꯨ ꯐꯠꯇꯦꯕ꯫ ꯑꯅꯝ ꯀꯟꯕꯤ ꯃꯃꯥ ꯃꯆꯥ ꯑꯣꯏꯅ ꯇꯧꯔꯗꯅ꯫ ꯀꯔꯤ? ꯃꯃꯥꯗꯨꯅ ꯁꯤꯔꯝꯗꯥꯏꯗ ꯍꯥꯏꯔꯝꯕꯗꯨꯕꯣ? ꯍꯤꯡꯆꯥꯕꯤ ꯃꯥꯟꯕꯤ, ꯂꯤꯟ ꯐꯠꯇꯕꯤ ꯃꯥꯟꯕꯤ꯫ ꯑꯁ, ꯋꯥ ꯑꯃꯗꯣ ꯅꯤꯡꯁꯤꯡꯒꯦ ꯇꯧꯔꯒ ꯁꯤꯒꯤ ꯋꯥꯁꯦ ꯍꯦꯛꯇ ꯅꯤꯡꯁꯤꯡꯉꯛꯀꯅꯤꯕ꯫ ꯃꯃꯥ ꯑꯇꯣꯝꯕꯤꯗꯨ ꯁꯥꯎ ꯁꯥꯎꯗꯨꯅ ꯊꯣꯛꯈ꯭ꯔꯦ꯫ ꯂꯤꯟꯊꯣꯏ ꯆꯅꯨꯗꯤ ꯀꯞꯅ ꯀꯞꯅ ꯇꯨꯝꯊꯈ꯭ꯔꯦ꯫ ꯂꯤꯟꯊꯣꯏꯅ ꯍꯦꯛ ꯇꯨꯝꯊꯕꯒ ꯃꯃꯪꯗ ꯃꯃꯥ ꯑꯗꯨ ꯂꯥꯛꯂꯝꯃꯦ꯫ ꯏꯃꯥꯒꯤ ꯂꯤꯟꯊꯣꯏ, ꯏꯃꯥꯒꯤ ꯊꯋꯥꯏ, ꯏꯆꯥꯕꯨ ꯌꯥꯝꯅ ꯋꯥꯔꯕ꯭ꯔꯅꯦ? ꯁꯦ, ꯏꯃꯥꯒꯤ ꯇꯝꯄꯥꯛꯇ ꯇꯨꯝꯂꯨ ꯂꯥꯎꯁꯦ꯫ ꯏꯃꯥ ꯁꯨꯝꯒꯦ꯫ ꯏꯃꯥ, ꯏꯃꯥ ꯂꯥꯛꯑꯕꯣ? ꯑꯩꯕꯨꯁꯨ ꯏꯃꯥꯒꯤ ꯃꯅꯥꯛꯇ ꯄꯨꯕꯤꯌꯨ꯫ ꯑꯩ ꯏꯃꯥ ꯌꯥꯎꯗꯅ ꯁꯤꯗ ꯂꯩꯕꯁꯦ ꯑꯩ ꯌꯥꯝ ꯋꯥꯏꯌꯦ, ꯏꯃꯥ꯫ ꯏꯃꯥꯇꯣꯟꯅ ꯑꯩꯕꯨ ꯌꯥꯝ ꯐꯨꯏꯌꯦ꯫ ꯑꯗꯣ ꯏꯃꯥ, ꯏꯃꯥꯇꯣꯟꯅ ꯂꯥꯏꯒꯤ ꯆꯐꯨ ꯍꯥꯏꯁꯦ ꯀꯩꯅꯣ? ꯀꯥꯏꯗ ꯂꯩꯒꯦ? ꯄꯤꯈ꯭ꯔꯁꯦ, ꯏꯃꯥ꯫ ꯀꯞꯀꯅꯨꯁꯦ꯫ ꯅꯃꯥꯇꯣꯟꯅ ꯆꯐꯨ ꯍꯥꯏꯔꯤꯕꯗꯣ ꯆꯐꯨ ꯅꯠꯇꯦ, ꯏꯃꯥꯒꯤ ꯃꯥꯏꯔꯦꯜ ꯑꯗꯨꯅꯤ꯫ ꯃꯥꯅ ꯈꯪꯗꯕꯒꯤ ꯆꯐꯨꯅꯤ ꯈꯜꯂꯤꯕꯅꯤ꯫ ꯑꯗꯣ ꯏꯃꯥꯅ ꯄꯤꯔꯝꯕ ꯃꯥꯏꯔꯦꯜ ꯃꯔꯨ ꯑꯗꯣ ꯏꯆꯥꯗ ꯂꯩꯔꯤꯕ꯭ꯔꯥ ꯍꯧꯖꯤꯛꯁꯨ? ꯂꯩꯔꯤꯌꯦ, ꯏꯃꯥ꯫ ꯑꯩꯅ ꯆꯦꯛꯁꯤꯟꯅ ꯊꯝꯂꯤꯌꯦ꯫ ꯑꯣ, ꯑꯗꯨꯗꯤ ꯃꯗꯨꯒꯤ ꯃꯥꯏꯔꯦꯜ ꯃꯔꯨ ꯑꯗꯣ ꯊꯥꯕꯒꯤ ꯃꯇꯝ ꯌꯧꯔꯦ꯫ ꯏꯆꯥꯅ ꯃꯤꯀꯞ ꯍꯦꯛ ꯊꯣꯛꯂꯛꯄꯒ ꯃꯥꯏꯔꯦꯜ ꯃꯔꯨ ꯑꯗꯣ ꯏꯃꯥꯒꯤ ꯃꯣꯡꯐꯝꯗ ꯊꯥꯔꯛꯎꯀꯣ꯫ ꯏꯃꯥꯒ ꯏꯆꯥꯒ ꯎꯅꯕꯒꯤ ꯃꯇꯝ ꯌꯧꯔꯛꯂꯕꯅꯤ꯫ ꯏꯃꯥꯒꯤ ꯊꯋꯥꯏ ꯑꯣꯏꯕꯤ, ꯏꯃꯥꯒꯤ ꯂꯤꯟꯊꯣꯏ꯫" "ꯑꯁꯦꯡꯕꯔꯣ ꯏꯃꯥ?" "ꯍꯣꯏꯅꯦ, ꯁꯦ ꯁꯦ, ꯇꯨꯝꯃꯨꯁꯦ꯫ ꯏꯃꯥ ꯁꯨꯝꯒꯦ꯫ ꯏꯃꯥꯅ ꯏꯆꯥ ꯁꯨꯝꯂꯒ ꯇꯨꯝꯗꯕ ꯀꯨꯏꯔꯦ꯫" ꯃꯃꯥ ꯑꯗꯨꯅ ꯃꯆꯥ ꯂꯤꯟꯊꯣꯏꯕꯨ ꯏꯁꯩ ꯁꯛꯇꯨꯅ ꯁꯨꯝꯕꯤꯔꯝꯃꯤ꯫ ꯂꯤꯟꯊꯣꯏꯅ ꯅꯨꯡꯉꯥꯏꯅ ꯇꯨꯝꯂꯤꯉꯩꯗ ꯃꯃꯥ ꯑꯇꯣꯝꯕꯤꯗꯣ ꯑꯃꯨꯛ ꯂꯥꯛꯂꯝꯃꯤ꯫ "ꯌꯦꯡꯉꯨꯅꯦꯍꯦ, ꯃꯣꯃꯣꯟꯒ ꯅꯣꯛꯂꯒ ꯀꯌꯥꯗ ꯅꯨꯡꯉꯥꯏꯅ ꯇꯨꯝꯂꯤꯕꯅꯣꯅꯦ? ꯑꯩꯅ ꯃꯃꯥ ꯑꯁꯤꯕꯗꯣ ꯀꯧ ꯍꯥꯏꯔꯒ ꯃꯁꯤ ꯈꯣꯡꯄꯥꯛ ꯑꯁꯤꯅꯅꯦ ꯊꯣꯛ ꯂꯥꯎꯅ ꯍꯦꯛ ꯀꯥꯎꯕ꯫ ꯈꯪꯕ꯭ꯔꯥ ꯅꯪ? ꯏꯃꯥꯇꯣꯟ, ꯑꯩꯅ ꯅꯃꯥ ꯑꯁꯤꯕꯗꯣ ꯀꯧ ꯍꯥꯏꯕ ꯅꯠꯇ꯭ꯔꯣ ꯍꯥ? ꯑꯗꯨꯒ ꯅꯨꯡꯉꯥꯏꯅꯒ ꯇꯨꯝꯗꯅ꯫ ꯅꯪ ꯃꯤꯇ꯭ꯔꯪ ꯇꯧꯕ ꯆꯪꯗ꯭ꯔꯕꯁꯨ ꯏꯁꯤꯡ ꯑꯁꯥꯕꯅ ꯅꯀꯣꯛꯇꯨꯗ ꯍꯩꯔꯗꯤ ꯆꯪꯅꯤꯅꯦ ꯍꯥ?" "ꯏꯃꯥꯇꯣꯟ, ꯑꯩ ꯏꯃꯥ ꯀꯧꯒꯦ꯫" "ꯀꯧ, ꯌꯥꯝ ꯊꯨꯅ ꯀꯧ꯫ ꯅꯄꯥ ꯑꯄꯪꯕꯗꯨꯅ ꯆꯍꯤ ꯑꯁꯨꯛ ꯌꯥꯝꯂꯕ ꯑꯁꯤ ꯐꯥꯎꯕ ꯆꯥꯎꯔꯕ ꯇꯨꯔꯦꯜ ꯑꯗꯨꯗ ꯑꯄꯤꯛꯄ ꯆꯐꯨ ꯑꯃ ꯐꯥꯎꯕ ꯊꯤꯕ ꯉꯝꯗꯦꯕ꯫ ꯑꯩꯒꯤ ꯃꯤꯇ꯭ꯔꯪꯅꯁꯨ ꯊꯤꯕ ꯐꯪꯗ꯭ꯔꯦ꯫ ꯃꯁꯤ ꯈꯪꯂꯕꯗ ꯃꯥꯁꯨ ꯎꯄꯥꯏ ꯑꯃ ꯊꯤꯕꯗꯤ ꯌꯥꯏꯗꯅ꯫ ꯃꯁꯦ ꯏ ꯀꯥꯔꯛꯇꯅ ꯍꯥꯠꯇꯣꯛꯁꯤꯔꯕꯨ ꯈꯪꯗꯦ꯫ ꯇꯨꯔꯦꯜ ꯃꯁꯥꯡꯁꯤꯃ ꯂꯣꯏꯅ ꯁꯤꯠꯍꯟꯒꯦ ꯈꯪꯅꯤꯗꯅ ꯅꯪꯁꯨ꯫" ꯃꯃꯥ ꯑꯇꯣꯝꯕꯤꯗꯣ ꯑꯃꯨꯛ ꯊꯣꯛꯈ꯭ꯔꯦ꯫ ꯂꯤꯟꯊꯣꯏ ꯃꯃꯥꯅ ꯃꯃꯪꯗ ꯍꯥꯏꯔꯝꯕꯗꯨ ꯅꯤꯡꯁꯤꯡꯂꯛꯇꯨꯅ ꯃꯃꯥꯅ ꯄꯤꯔꯝꯕ ꯃꯥꯏꯔꯦꯜ ꯃꯔꯨ ꯑꯗꯨ ꯂꯤꯟꯊꯣꯏꯅ ꯂꯣꯠꯇꯨꯅ ꯆꯦꯛꯁꯤꯟꯅ ꯊꯝꯕ ꯑꯗꯨ ꯂꯧꯊꯣꯛꯂꯝꯃꯤ꯫ ꯑꯗꯨꯒ ꯃꯃꯥꯒꯤ ꯃꯣꯡꯐꯝ ꯇꯥꯟꯅ ꯂꯥꯛꯂꯝꯃꯤ꯫ ꯃꯃꯥꯒꯤ ꯃꯣꯡꯐꯝ ꯑꯗꯨ ꯌꯥꯝꯅꯁꯨ ꯁꯣꯡꯂꯝꯃꯤ꯫ ꯂꯤꯟꯊꯣꯏꯅ ꯃꯃꯥꯅ ꯍꯥꯏꯔꯝꯕꯒꯤ ꯃꯇꯨꯡ ꯏꯟꯅ ꯃꯥꯏꯔꯦꯜ ꯃꯔꯨ ꯑꯗꯨ ꯃꯃꯥꯒꯤ ꯃꯣꯡꯐꯝ ꯃꯊꯛ ꯑꯗꯨꯗ ꯊꯥꯔꯝꯃꯤ꯫ ꯑꯗꯨꯒ ꯂꯥꯏꯒꯤ ꯃꯔꯣꯜ ꯈꯔ ꯂꯤꯟꯊꯣꯏꯅ ꯁꯣꯜꯂꯝꯂꯒ ꯑꯃꯨꯛ ꯍꯜꯂꯛꯂꯝꯃꯤ꯫ ꯂꯤꯟꯊꯣꯏꯅ ꯃꯥꯒꯤ ꯀꯥ ꯌꯧꯔꯛꯄꯗ ꯃꯃꯥ ꯄꯣꯛꯇꯕꯤ ꯑꯗꯨ ꯑꯃꯨꯛ ꯂꯩꯔꯝꯃꯤ꯫ "ꯅꯪ ꯀꯗꯥꯏ ꯆꯠꯂꯨꯏ ꯍꯥ? ꯑꯩꯅ ꯅꯪ ꯃꯄꯥꯟꯗ ꯊꯣꯛꯄ ꯌꯥꯔꯣꯏ, ꯅꯅꯥꯎꯅꯨꯄꯤꯗ ꯀꯅꯥꯃꯠꯇꯅ ꯌꯦꯡꯕꯤꯗꯦ, ꯅꯪ ꯊꯣꯛꯂꯕꯗꯤ ꯍꯥꯏꯕꯗꯣ ꯅꯪ ꯈꯪꯗꯕ꯭ꯔꯣ?" "ꯏꯃꯥꯇꯣꯟ, ꯑꯩ ꯊꯣꯛꯇꯤꯌꯦ꯫" "ꯑꯗꯨꯗꯤ ꯀꯥꯏ ꯆꯠꯂꯨꯏꯕ?" "ꯏꯃꯥꯒꯤ ꯃꯣꯡꯐꯝ ꯃꯅꯥꯛꯇ ꯆꯠꯂꯨꯕꯅꯦ꯫" "ꯀꯔꯤ ꯍꯥꯏꯕ? ꯅꯃꯥꯒꯤ ꯃꯣꯡꯐꯝ ꯑꯗꯨꯗꯗꯤ ꯅꯪꯗꯤ ꯅꯃꯥ ꯀꯧꯕ ꯆꯠꯂꯨꯕ ꯅꯠꯇ꯭ꯔꯣ?" "ꯍꯣꯏ, ꯏꯃꯥꯇꯣꯟ꯫" "ꯀꯧ, ꯅꯃꯥꯗꯣ ꯂꯥꯛꯇ꯭ꯔꯤꯕ ꯐꯥꯎꯕ ꯀꯧꯒꯗꯕꯅꯤ꯫" ꯃꯃꯥ ꯑꯇꯣꯝꯕꯤꯗꯣ ꯍꯔꯥꯎꯅ ꯆꯠꯈ꯭ꯔꯦ꯫ ꯃꯆꯥꯅꯨꯄꯤ ꯀꯦꯊꯕꯤꯗꯤ ꯀꯣꯅꯨꯡꯗ ꯉꯥꯏꯍꯥꯛꯇ ꯂꯩꯇꯦ꯫ ꯃꯇꯥ ꯃꯌꯥꯝ ꯑꯃꯒ ꯀꯣꯅꯨꯡꯒꯤ ꯋꯥꯡꯃꯗ ꯀꯣꯏꯕ ꯂꯪꯕ ꯇꯧꯗꯨꯅ ꯑꯗꯨꯝ ꯆꯠꯂꯒ ꯂꯩ꯫ ꯑꯁꯨꯝꯅ ꯅꯨꯃꯤꯠ ꯈꯔꯅꯤꯒꯤ ꯃꯇꯨꯡꯗꯗꯤ ꯂꯤꯟꯊꯣꯏ ꯆꯅꯨꯅ ꯊꯥꯔꯝꯕ ꯃꯥꯏꯔꯦꯜ ꯃꯔꯨ ꯑꯗꯨ ꯍꯧꯗꯨꯅ ꯃꯄꯨꯡ ꯃꯔꯩ ꯐꯥꯗꯨꯅ ꯃꯥꯏꯔꯦꯜ ꯑꯆꯧꯕ ꯑꯃ ꯄꯥꯜꯂꯝꯃꯤ꯫ ꯃꯥꯏꯔꯦꯜ ꯑꯗꯨꯅ ꯃꯄꯨꯡ ꯐꯥꯕꯗꯒꯤ ꯂꯤꯟꯊꯣꯏ ꯆꯅꯨꯒꯤ ꯃꯪꯂꯥꯟ ꯑꯗꯨꯗ ꯑꯃꯨꯛ ꯂꯥꯛꯂꯝꯃꯤ꯫ "ꯏꯃꯥꯒꯤ ꯂꯤꯟꯊꯣꯏ, ꯍꯧꯒꯠꯂꯨ, ꯃꯤꯀꯞ ꯊꯣꯛꯂꯨ꯫ ꯑꯗꯨꯒ ꯏꯃꯥꯅ ꯄꯤꯔꯝꯕ ꯂꯥꯏꯔꯤꯛ ꯑꯗꯨꯗꯒꯤ ꯑꯔꯣꯏꯕ ꯁꯔꯨꯛꯇ ꯏꯃꯥꯅ ꯏꯔꯝꯕ ꯂꯥꯏꯒꯤ ꯃꯔꯣꯜ ꯂꯥꯏꯁꯣꯟ ꯑꯗꯣ ꯃꯥꯏꯔꯦꯜ ꯑꯗꯨꯗ ꯁꯣꯜꯂꯨꯔꯣ꯫ ꯆꯠꯂꯨ ꯂꯤꯟꯊꯣꯏ, ꯃꯤꯀꯞ ꯊꯣꯛꯂꯨ꯫ ꯏꯃꯥꯒꯤ ꯊꯋꯥꯏ ꯑꯣꯏꯔꯤꯕꯤ ꯂꯤꯟꯊꯣꯏ꯫ ꯍꯣꯔꯦꯟ ꯃꯥꯏꯔꯦꯜ ꯑꯗꯨꯗ ꯅꯪꯒꯤ ꯃꯔꯨꯞ ꯂꯥꯏ ꯑꯃ ꯊꯣꯛꯂꯛꯀꯅꯤ꯫ ꯃꯥꯒ ꯃꯔꯨꯞ ꯁꯥꯟꯅꯧꯀꯣ, ꯏꯃꯥꯒꯤ ꯂꯤꯟꯊꯣꯏ꯫" "ꯏꯃꯥ! ꯏꯃꯥ! ꯑꯣ, ꯃꯪꯂꯥꯟꯗ ꯑꯣꯏꯔ ꯃꯥꯜꯂꯦꯅꯦ꯫ ꯑꯩ ꯍꯧꯖꯤꯛ ꯆꯠꯂꯒꯦ꯫" ꯂꯤꯟꯊꯣꯏ ꯃꯣꯡꯐꯝ ꯇꯥꯟꯅ ꯑꯊꯦꯡꯕ ꯑꯍꯤꯡ ꯑꯗꯨꯗ ꯂꯥꯛꯂꯝꯃꯤ꯫ ꯑꯗꯨꯒ ꯃꯃꯥꯒꯤ ꯃꯣꯡꯐꯝꯗ ꯄꯥꯜꯂꯤꯕ ꯃꯥꯏꯔꯦꯜ ꯑꯗꯨꯗ ꯂꯥꯏꯒꯤ ꯃꯔꯣꯜ ꯂꯥꯏꯁꯣꯟꯁꯤꯡ ꯑꯗꯨ ꯍꯥꯏꯔꯝꯃꯤ꯫ ꯍꯦꯛ ꯍꯥꯏꯕ ꯂꯣꯏꯕꯒ ꯈꯪꯍꯧꯗꯅ ꯂꯥꯏꯁꯨ ꯃꯥꯟꯕ, ꯃꯤꯁꯨ ꯃꯥꯟꯕ, ꯃꯁꯥꯁꯨ ꯄꯥꯟꯕ, ꯈꯨꯠꯇ ꯂꯥꯏꯒꯤ ꯆꯩ ꯑꯃꯁꯨ ꯄꯥꯏꯕ ꯃꯤ ꯑꯃ ꯃꯥꯏꯔꯦꯜꯗꯒꯤ ꯊꯣꯔꯛꯂꯝꯃꯤ꯫ ꯃꯗꯨ ꯎꯕꯗ ꯂꯤꯟꯊꯣꯏ ꯈꯪꯄ꯭ꯔꯦꯛ ꯈꯪꯉꯤ꯫ "ꯀꯤꯒꯅꯨ ꯏꯆꯥꯅꯨꯄꯤ, ꯑꯩ ꯅꯪꯒꯤ ꯃꯔꯨꯞꯅꯤꯅꯦ꯫ ꯅꯪꯒꯤ ꯑꯄꯥꯝꯕꯗꯣ ꯄꯤꯔꯗꯕꯅꯤ꯫ ꯅꯪꯒꯤ ꯅꯤꯡꯖꯕ ꯄꯨꯝꯕ ꯊꯨꯡꯍꯜꯂꯗꯕꯅꯤ꯫ ꯅꯪꯒꯤ ꯃꯔꯨꯞꯅꯤꯅꯦ꯫" "ꯑꯁꯦꯡꯕꯔꯣ? ꯑꯗꯣ ꯑꯩꯒꯤ ꯏꯃꯥꯗꯤ?" "ꯅꯪꯒꯤ ꯏꯃꯥꯁꯨ ꯎꯍꯟꯒꯅꯤ꯫ ꯑꯗꯣ ꯑꯍꯥꯟꯕꯗ ꯏꯆꯥꯅꯨꯄꯤꯒꯤ ꯐꯤꯖꯣꯜ ꯑꯁꯦ ꯐꯖꯕ ꯑꯃ ꯍꯥꯟꯅ ꯍꯣꯡꯁꯤꯀꯣ꯫" ꯂꯥꯏ ꯑꯗꯨꯅ ꯃꯥꯅ ꯄꯥꯏꯔꯤꯕ ꯆꯩ ꯑꯗꯨꯅ ꯂꯤꯟꯊꯣꯏꯗ ꯁꯣꯛꯄ ꯃꯇꯝꯗ ꯂꯤꯟꯊꯣꯏ ꯆꯅꯨꯒꯤ ꯐꯖꯔꯕ ꯔꯥꯖꯀꯨꯃꯥꯔꯤꯒꯤ ꯐꯤꯖꯣꯜ ꯑꯃ ꯍꯣꯡꯍꯜꯂꯝꯃꯤ꯫ ꯑꯗꯨꯒ ꯂꯤꯟꯊꯣꯏ ꯆꯅꯨ ꯑꯗꯨ ꯂꯥꯏꯒꯨꯝꯅꯁꯨ ꯐꯖꯔꯝꯃꯤ꯫ "ꯑꯩ ꯌꯥꯝ ꯐꯖꯔꯦ꯫ ꯇꯨ, ꯌꯦꯡꯉꯨ ꯇꯨ꯫" "ꯏꯆꯥꯅꯨꯄꯤꯗꯤ ꯍꯥꯟꯅꯗꯒꯤ ꯗꯃꯥꯗ ꯐꯖꯩꯅ꯫ ꯐꯤꯔꯣꯜ ꯈꯔ ꯃꯣꯠꯄꯒꯤ ꯋꯥꯅꯤ꯫ ꯑꯗꯨꯗꯤ ꯑꯃꯨꯛ ꯏꯃꯥꯒ ꯑꯃꯨꯛ ꯎꯅꯔꯁꯤꯀꯣ꯫ ꯏꯆꯥꯅꯨꯄꯤ ꯑꯁꯦ ꯃꯃꯥꯒꯤ ꯃꯅꯥꯛꯇ ꯄꯨꯍꯦ꯫ ꯏꯁꯨ!" ꯂꯤꯟꯊꯣꯏꯗꯨ ꯈꯪꯍꯧꯗꯅ ꯃꯥꯏꯔꯦꯜ ꯑꯗꯨꯒꯤ ꯃꯅꯨꯡꯗ ꯄꯥꯏꯁꯤꯟꯈꯤꯔꯝꯃꯤ꯫ ꯃꯥꯏꯔꯦꯜ ꯑꯗꯨꯒꯤ ꯃꯅꯨꯡꯗ ꯆꯥꯎꯔꯕ ꯀꯣꯅꯨꯡꯗꯒꯤ ꯍꯦꯟꯅ ꯐꯖꯔꯕ ꯎꯆꯦꯛ ꯋꯥꯌꯥ, ꯍꯩ ꯂꯩ, ꯁꯖꯤꯅꯆꯤꯡꯕ ꯃꯌꯥꯝ ꯑꯃꯁꯨ ꯂꯩꯔꯝꯃꯤ꯫ ꯂꯤꯟꯊꯣꯏ ꯍꯔꯥꯎꯕꯅ ꯆꯦꯟ ꯆꯣꯡꯗꯨꯅ ꯁꯥꯟꯅꯔꯝꯃꯤ ꯃꯥꯏꯔꯦꯜ ꯃꯅꯨꯡ ꯑꯗꯨꯗ꯫ ꯑꯗꯨꯒ ꯃꯃꯥ ꯑꯗꯨꯁꯨ ꯃꯥꯏꯔꯦꯜ ꯃꯅꯨꯡ ꯑꯗꯨꯗ ꯊꯋꯥꯏ ꯑꯣꯏꯅ ꯂꯩꯔꯝꯃꯤ꯫ "ꯏꯃꯥꯒꯤ ꯃꯅꯥꯛꯇ ꯏꯆꯥ ꯂꯥꯛꯂꯦꯗꯅ꯫ "ꯏꯃꯥ, ꯀꯞꯀꯅꯨꯁꯦ꯫ ꯍꯧꯖꯤꯛꯇꯤ ꯏꯆꯥꯅ ꯏꯃꯥꯕꯨ ꯎꯅꯤꯡꯕ ꯃꯇꯝꯗ ꯎꯕ ꯐꯪꯂꯗꯕꯅꯤ꯫ ꯑꯗꯣ ꯏꯃꯥ, ꯑꯃꯨꯛ ꯀꯣꯅꯨꯡꯗ ꯂꯩꯕ ꯌꯥꯔꯔꯣꯏꯗ꯭ꯔꯣ?" "ꯏꯃꯥꯒꯤ ꯂꯤꯟꯊꯣꯏ, ꯅꯃꯥꯒꯤ ꯃꯐꯝꯗꯤ ꯃꯤꯇ꯭ꯔꯪꯒꯤ ꯃꯥꯏꯔꯦꯜ ꯑꯁꯤꯒꯤ ꯃꯅꯨꯡꯗꯅꯤ꯫ ꯏꯃꯥꯗꯤ ꯅꯃꯥꯇꯣꯟꯅ ꯃꯤꯅꯨꯡꯁꯤ ꯂꯩꯇꯅ ꯍꯥꯠꯄꯤꯈ꯭ꯔꯕꯅꯤ꯫ ꯑꯗꯨꯅ ꯏꯃꯥ ꯀꯣꯅꯨꯡ ꯑꯗꯨꯗ ꯑꯃꯨꯛ ꯍꯟꯅ ꯂꯩꯕ ꯌꯥꯔꯔꯣꯏꯅꯦ꯫" ꯃꯃꯥ ꯃꯆꯥ ꯀꯞꯃꯤꯟꯅꯩ, ꯑꯗꯨꯒ ꯃꯃꯥ ꯃꯆꯥꯅ ꯍꯧꯈ꯭ꯔꯕ ꯋꯥꯔꯤ ꯀꯌꯥꯕꯨ ꯁꯥꯟꯅꯗꯨꯅ ꯃꯥꯏꯔꯦꯜ ꯃꯅꯨꯡ ꯑꯗꯨꯒꯤ ꯆꯥꯎꯔꯕ ꯐꯖꯔꯕ ꯀꯣꯅꯨꯡ ꯑꯗꯨꯗ ꯂꯥꯏ ꯑꯗꯨꯒ ꯃꯣꯏ ꯑꯍꯨꯝ ꯑꯗꯨ ꯅꯨꯡꯉꯥꯏꯅ ꯍꯩ ꯂꯩ, ꯎꯆꯦꯛ ꯋꯥꯌꯥ, ꯁꯥ ꯀꯩꯁꯤꯡꯒ ꯂꯩꯔꯝꯃꯤ꯫ ꯅꯨꯃꯤꯠ ꯀꯌꯥꯅꯤ ꯍꯧꯈ꯭ꯔꯦ꯫ ꯂꯩꯕꯥꯛ ꯑꯗꯨꯒꯤ ꯃꯤꯌꯥꯝ ꯃꯩ ꯍꯧꯅ ꯁꯥꯎꯅꯔꯛꯇꯨꯅ ꯅꯤꯡꯊꯧꯒꯤ ꯃꯥꯌꯣꯛꯇ ꯂꯩꯔꯛꯏ꯫ ꯂꯥꯟꯃꯤꯁꯤꯡꯁꯨ ꯆꯐꯨ ꯊꯤꯕ ꯂꯦꯞꯈ꯭ꯔꯦ꯫ ꯅꯤꯡꯊꯧ ꯃꯀꯣꯛꯇ ꯈꯨꯠ ꯍꯥꯞꯂꯒ ꯆꯠꯄꯁꯨ ꯍꯧꯔꯦ꯫ ꯑꯗꯨꯒ ꯃꯃꯥ ꯑꯇꯣꯝꯕꯤ ꯑꯗꯨꯗꯤ ꯂꯤꯟꯊꯣꯏꯅ ꯃꯐꯝ ꯈꯪꯗꯅ ꯃꯥꯡꯈꯤꯕ ꯑꯗꯨꯗ ꯍꯦꯟꯅ ꯄꯥꯈꯠꯈ꯭ꯔꯦ꯫ "ꯀꯦꯊꯕꯤ, ꯀꯦꯊꯕꯤ, ꯅꯆꯦ ꯀꯗꯥꯏꯗ ꯆꯠꯈꯤ ꯈꯪꯕ꯭ꯔꯥ?" "ꯑꯩꯗꯤ ꯈꯪꯗꯦ ꯏꯃꯥ꯫ ꯏꯆꯦꯗꯣ ꯏꯃꯥꯅ ꯑꯣꯠꯄ ꯍꯦꯟꯃꯟꯗꯨꯅ ꯆꯦꯜꯂꯝꯃꯅꯤꯌꯦ꯫" "ꯑꯗꯨꯅꯕꯨꯗꯤ ꯐꯔꯦꯗ, ꯆꯦꯟꯖꯈꯤꯕꯅꯕꯨ꯫ ꯏꯃꯥꯒꯤ ꯈꯨꯑꯣꯠꯇꯨꯗꯕꯨ ꯃꯤꯗꯤ ꯂꯥꯏꯔꯗꯅ ꯂꯥꯏ ꯐꯥꯎꯕ ꯆꯦꯟꯈꯤꯅꯤ꯫" "ꯑꯦ, ꯏꯆꯥꯃꯛꯅ ꯑꯁꯨꯃꯥꯏꯅ ꯍꯥꯏꯔꯕ? ꯑꯗꯣ ꯏꯃꯥ, ꯋꯥ ꯑꯃꯗꯤ ꯍꯥꯏꯌꯨꯔꯥ?" "ꯀꯔꯤ ꯋꯥ?" "ꯏꯃꯥꯅ ꯏꯆꯦꯗ ꯑꯣꯠꯂꯤꯕ ꯑꯗꯨꯃꯥꯏꯅꯅꯦ ꯑꯩꯉꯣꯟꯗ ꯑꯣꯠꯄ ꯑꯣꯏꯔꯝꯂꯕ? ꯑꯩꯗꯤ ꯏꯃꯥꯅ ꯇꯨꯝꯂꯤꯉꯩꯗ ꯄꯥꯕꯒꯤ ꯊꯧꯔꯕ ꯊꯥꯡꯁꯥꯡ ꯑꯗꯨꯅ ꯃꯐꯣꯟ ꯇꯥꯕ ꯃꯈꯩ ꯌꯥꯟꯒꯗꯕꯅꯤ꯫" "ꯍꯥ? ꯅꯪꯁꯤꯕꯨ ꯏꯃꯥꯅ ꯍꯦꯛ ꯄꯣꯛꯄ ꯏꯆꯥꯅꯤꯀꯣ?" "ꯄꯥꯕꯒ ꯏꯃꯥꯒꯅꯗꯤ ꯑꯩꯁꯦ ꯅꯆꯥꯅꯦ ꯍꯥꯏꯗꯥꯏꯅꯦ? ꯑꯗꯣ ꯏꯃꯥ, ꯑꯩꯁꯨ ꯏꯃꯥꯁꯦ ꯃꯨꯟꯅ ꯁꯨꯝ ꯌꯦꯡꯂꯨꯔꯕꯗꯤ ꯏꯃꯥꯁꯦ ꯑꯩꯒꯤ ꯀꯅꯥꯅꯣ ꯀꯥꯏꯅ ꯈꯜꯂꯛꯄ ꯑꯃꯨꯛ ꯑꯃꯨꯛ ꯌꯥꯎꯔꯛꯏꯉꯣ꯫" "ꯀꯔꯤꯅꯣꯅꯦ ꯃꯥꯅ ꯉꯥꯡꯂꯤꯕ ꯃꯌꯥꯝ ꯑꯁꯤꯕꯣ? ꯑꯗꯣꯁꯦ, ꯌꯥꯔꯦ ꯇꯣ, ꯇꯥꯅꯤꯡꯗ꯭ꯔꯦ꯫ ꯅꯆꯦꯗꯣ ꯀꯥꯏꯗ ꯂꯩꯔꯝꯒꯅꯤ ꯑꯃꯨꯛꯇ ꯈꯜꯂꯨ꯫" "ꯏꯃꯥ, ꯋꯥ ꯑꯃ ꯍꯥꯏꯕꯤꯌꯨꯔꯥ?" "ꯍꯥꯏꯔꯛꯀꯅꯨ ꯌꯥꯔꯦ, ꯇꯥꯅꯤꯡꯗ꯭ꯔꯦ ꯑꯃꯠꯇ꯫" ꯇꯥꯟꯖꯥ ꯑꯗꯨꯗ ꯅꯤꯡꯊꯧꯗꯨ ꯍꯔꯥꯎꯅ ꯆꯦꯜꯂꯛꯏ꯫ "ꯑꯦ, ꯑꯩꯈꯣꯏ ꯄꯥꯕꯁꯦ ꯅꯣꯛꯅꯤꯡꯉꯦ ꯌꯥꯝꯅ꯫" "ꯀꯩꯒꯤꯅꯣ ꯏꯆꯥꯅꯨꯄꯤ?" "ꯏꯄꯥ ꯅꯤꯡꯊꯧꯁꯦ ꯃꯃꯤꯡꯇꯪꯒꯤ ꯅꯤꯡꯊꯧꯅꯤ꯫ ꯑꯁꯦꯡꯕꯗꯗꯤ ꯑꯩꯈꯣꯏ ꯏꯃꯥꯒꯤ ꯃꯤꯅꯥꯏꯒ ꯆꯞ ꯃꯥꯟꯅꯩ꯫ ꯂꯩꯕꯥꯛ ꯃꯤꯌꯥꯝꯅꯁꯨ ꯌꯥꯗꯕ, ꯀꯣꯅꯨꯡꯁꯤꯗ ꯂꯩꯔꯤꯕ ꯃꯤꯁꯤꯡꯅꯁꯨ ꯅꯨꯡꯁꯤꯗꯕ꯫ ꯑꯗꯣ ꯏꯄꯥ ꯅꯤꯡꯊꯧ, ꯑꯩꯅ ꯍꯟꯗꯛ ꯃꯄꯥꯟ ꯊꯣꯛꯇ꯭ꯔꯤꯁꯦ ꯂꯩꯄꯥꯛ ꯃꯤꯌꯥꯝꯅ ꯏꯄꯥꯒ ꯏꯃꯥꯒꯕꯨ ꯅꯨꯡꯁꯤꯗꯕꯒꯤ ꯋꯥꯔꯤ ꯉꯥꯛꯇ ꯉꯥꯏꯕ꯫ ꯑꯗꯨꯗꯅꯦ ꯏꯀꯥꯏꯗꯅ ꯊꯣꯛꯇ꯭ꯔꯤꯅꯤ꯫" "ꯀꯔꯤ ꯍꯥꯏꯕ ꯀꯦꯊꯕꯤ?" "ꯑꯩꯒꯤ ꯏꯄꯥ ꯅꯤꯡꯊꯧꯁꯦ ꯅꯨꯄꯥ ꯌꯥꯝꯅ ꯊꯣꯛꯄ ꯃꯥꯜꯂꯦ꯫ ꯑꯗꯣ ꯏꯄꯥ ꯅꯤꯡꯊꯧꯅ ꯅꯆꯥ ꯑꯩꯉꯣꯟꯗ ꯐꯨꯕꯒꯤ ꯃꯍꯨꯠꯇ ꯏꯃꯥꯗ ꯑꯣꯏꯅ ꯐꯨꯕꯤꯌꯣ꯫ ꯏꯃꯥꯅ ꯃꯤꯇ꯭ꯔꯪ ꯇꯧꯔꯒ ꯃꯍꯩ ꯇꯧꯔꯒ ꯑꯗꯨꯝ ꯐꯥꯔꯒ ꯕꯨꯙꯨ ꯆꯨꯔꯒ ꯂꯩꯔꯒꯦ ꯍꯥꯏꯔꯣ ꯏꯄꯥ? ꯏꯄꯥ ꯅꯤꯡꯊꯧ, ꯃꯤꯠ ꯄꯥꯡꯉꯨ꯫ ꯏꯃꯥꯁꯦ ꯌꯥꯝ ꯐꯠꯇꯕꯅꯤ꯫" "ꯃꯁꯤ ꯑꯉꯥꯡꯁꯤꯗꯤ꯫ ꯁꯦ, ꯅꯪ ꯈꯪꯕ꯭ꯔꯥ ꯅꯪ? ꯅꯪ ꯏꯆꯥ ꯑꯣꯏꯔꯁꯨ ꯑꯩꯒꯤ ꯂꯝꯕꯤꯗ ꯌꯦꯜꯂꯛꯂꯕꯗꯤꯅꯦ, ꯅꯋꯥ ꯂꯧꯕ ꯖꯥꯠ ꯅꯠꯇꯦ, ꯈꯪꯉꯕ꯭ꯔꯥ?" ꯃꯃꯥ ꯑꯗꯨꯅ ꯃꯆꯥꯅꯨꯄꯤ ꯀꯦꯊꯕꯤ ꯑꯗꯨꯕꯨ ꯑꯄꯥꯏ ꯄꯣꯠꯅ ꯊꯣꯝꯂꯝꯃꯤ꯫ ꯑꯗꯨꯒ ꯃꯍꯩ ꯁꯣꯟꯖꯤꯟꯗꯨꯅ ꯑꯉꯥꯎꯕꯤ ꯑꯃꯒꯨꯝꯅ ꯃꯔꯣꯜ ꯐꯥꯎꯕ ꯊꯣꯛꯇꯅ ꯁꯣꯏꯅꯥꯏꯕꯤ ꯑꯣꯏꯅ ꯊꯝꯕꯤꯔꯝꯃꯤ꯫ ꯃꯄꯥ ꯅꯤꯡꯊꯧ ꯑꯗꯨ ꯅꯨꯄꯤ ꯑꯇꯣꯝꯕꯤꯒꯤ ꯃꯇꯧ ꯑꯗꯨ ꯎꯕꯗ ꯁꯥꯎꯒꯦ ꯇꯧꯔꯝꯃꯤ꯫ ꯑꯗꯨꯕꯨ ꯅꯨꯄꯤ ꯑꯇꯣꯝꯕꯤꯗꯨꯅ ꯑꯃꯨꯛ ꯁꯨꯝꯗꯨꯅ ꯊꯝꯂꯝꯃꯤ꯫ "ꯃꯣꯏ ꯃꯄꯥ, ꯀꯔꯤ ꯍꯥꯏꯒꯦ ꯇꯧꯔꯝꯃꯤꯅꯣ ꯉꯁꯥꯏꯒꯤꯗꯣ? ꯍꯥꯏꯌꯣ ꯏꯅꯤꯡꯊꯧ, ꯄꯥꯝꯃꯨꯕꯧ꯫" "ꯑꯗꯨꯕꯨꯔꯥ, ꯅꯪꯅ ꯄꯥꯝꯕ ꯆꯐꯨꯗꯣ ꯐꯪꯉꯦ ꯍꯥꯏꯕ꯫" "ꯀꯔꯤ ꯍꯥꯏꯕ ꯏꯅꯤꯡꯊꯧ? ꯀꯗꯥꯏꯅꯣ? ꯆꯐꯨꯗꯨꯕꯨ ꯀꯗꯥꯏꯅꯣ?" "ꯂꯥꯛꯑꯣ, ꯌꯦꯡꯉꯨ ꯂꯥꯛꯑꯣ꯫" ꯅꯤꯡꯊꯧꯒ ꯅꯨꯄꯤ ꯑꯇꯣꯝꯕꯤꯒꯗꯨ ꯆꯦꯟꯈ꯭ꯔꯦ, ꯑꯗꯨꯒ ꯆꯐꯨ ꯑꯗꯨ ꯅꯨꯄꯤ ꯑꯇꯣꯝꯕꯤ ꯑꯗꯨꯅ ꯄꯨꯔꯛꯇꯨꯅ ꯆꯥꯡꯌꯦꯡ ꯀꯌꯥ ꯇꯧꯗꯨꯅ ꯌꯦꯡꯂꯝꯃꯤ꯫ ꯑꯗꯨꯕꯨ ꯏꯆꯝ ꯆꯝꯕ ꯆꯐꯨ ꯑꯃ ꯑꯣꯏꯅ ꯑꯣꯏꯔꯝꯃꯤ꯫ ꯅꯨꯄꯤ ꯑꯇꯣꯝꯕꯤ ꯃꯩ ꯍꯧꯅ ꯁꯥꯎꯗꯨꯅ ꯄꯣꯠ ꯊꯨꯒꯥꯏꯕ ꯆꯈꯥꯏꯕ ꯍꯧꯔꯛꯂꯦ꯫ ꯅꯤꯡꯊꯧꯗꯤ ꯃꯈꯣꯡ ꯃꯈꯨꯠ ꯄꯨꯟꯁꯤꯜꯂꯕ ꯃꯤ ꯑꯃꯒꯨꯝꯅ ꯌꯦꯡꯗꯨꯅ ꯂꯩꯔꯝꯃꯤ꯫ ꯑꯔꯣꯏꯕꯗ ꯅꯨꯄꯤ ꯑꯇꯣꯝꯕꯤ ꯑꯗꯨ ꯂꯤꯟꯊꯣꯏ ꯆꯅꯨꯒꯤ ꯏꯃꯥꯅ ꯁꯤꯔꯝꯗꯥꯏꯗ ꯍꯥꯏꯔꯝꯕ ꯋꯥ ꯑꯗꯨ ꯅꯤꯡꯁꯤꯡꯂꯛꯂꯦ꯫ "ꯑꯩ ꯅꯤꯡꯁꯤꯡꯂꯛꯂꯦ꯫ ꯀꯔꯤ ꯍꯥꯏꯕ ꯏꯆꯦꯗꯨꯅ ꯍꯥꯏꯔꯝꯕꯗꯨꯕꯣ? ꯅꯪꯅ ꯊꯤꯔꯤꯕ ꯆꯐꯨ ꯑꯗꯨꯗꯤ ꯃꯇꯝ ꯃꯥꯡꯅꯅꯕꯅꯤ꯫ ꯑꯩꯒꯤ ꯆꯐꯨꯗꯨꯗꯤ ꯃꯔꯤ ꯆꯠꯄ ꯆꯐꯨꯅꯤꯅ ꯍꯥꯏꯔꯝꯕ꯫ ꯑꯣ, ꯑꯗꯨ ꯑꯣꯏꯔꯕꯗꯤ ꯃꯔꯤ ꯆꯠꯄ ꯆꯐꯨ, ꯃꯔꯤ ꯆꯠꯄ ꯆꯐꯨ꯫ ꯃꯆꯥꯅꯨꯄꯤꯒꯤ ꯈꯨꯠꯇ ꯄꯤꯔꯝꯕ ꯂꯥꯏꯔꯤꯛ꯫" ꯅꯨꯄꯤ ꯑꯇꯣꯝꯕꯤ ꯑꯗꯨꯅ ꯂꯤꯟꯊꯣꯏ ꯆꯅꯨꯒꯤ ꯀꯥꯗ ꯀꯟꯅ ꯆꯦꯜꯂꯛꯇꯨꯅ ꯀꯣꯏꯊꯤ ꯊꯤꯕꯗ ꯂꯤꯟꯊꯣꯏ ꯆꯅꯨꯅ ꯃꯇꯝ ꯄꯨꯝꯕꯗ ꯄꯥꯕ ꯂꯥꯏꯔꯤꯛ ꯑꯗꯨ ꯇꯥꯗꯨꯅ ꯂꯩꯔꯝꯃꯤ꯫ ꯂꯥꯏꯔꯤꯛ ꯑꯗꯨ ꯈꯨꯟꯗꯨꯅ ꯑꯃꯨꯛ ꯍꯟꯅ ꯌꯦꯡꯂꯨꯕꯗ ꯅꯨꯄꯤ ꯑꯇꯣꯝꯕꯤ ꯑꯗꯨ ꯚꯥꯞ ꯂꯣꯏꯅ ꯇꯥꯔꯛꯂꯦ, ꯑꯗꯨꯒ ꯀꯟꯅ ꯂꯥꯎꯔꯛꯏ꯫ "ꯑꯦ, ꯀꯌꯥꯗ ꯄꯪꯈ꯭ꯔꯕꯅꯣ ꯑꯩꯁꯦ! ꯑꯁꯨꯛ ꯀꯨꯏꯕ ꯃꯇꯝ ꯑꯁꯦ ꯑꯩꯒꯤ ꯏꯅꯥꯛꯇ ꯂꯩꯔꯕ ꯐꯥꯎ ꯑꯩꯅ ꯆꯦꯆꯦꯠꯅꯤ ꯈꯟꯗꯨꯅ ꯃꯤꯔꯥꯏꯔꯨꯕ꯫ ꯑꯗꯨꯒ ꯑꯩꯅ ꯊꯤꯔꯤꯕ, ꯄꯥꯝꯂꯤꯕ ꯑꯗꯨꯗꯤ ꯁꯤꯗ ꯂꯩꯔꯝꯂꯕꯀꯣ? ꯂꯤꯟꯊꯣꯏ ꯆꯅꯨ, ꯅꯪ ꯀꯥꯏꯗ ꯂꯩ? ꯁꯣꯏꯗꯅ ꯃꯥꯅ ꯐꯪꯂꯝꯂꯅꯤꯌꯦ꯫ ꯑꯣ, ꯐꯪꯉꯦꯗꯀꯣ ꯑꯩꯁꯦ꯫ ꯀꯩꯗꯧꯔꯒꯦꯅꯦ ꯅꯪꯕꯣ? ꯑꯗꯨ ꯀꯟꯅ ꯀꯟꯅ ꯀꯞꯂꯤꯕꯗꯨꯕꯣ? ꯑꯗꯨꯒ ꯑꯩꯒꯤ ꯏꯆꯥ ꯂꯤꯟꯊꯣꯏꯗꯤ ꯀꯥꯏꯗ ꯂꯩꯈ꯭ꯔꯕ? ꯏꯄꯥꯅ ꯏꯆꯥ ꯂꯤꯟꯊꯣꯏꯕꯨ ꯎꯗꯕ ꯑꯣꯟꯊꯣꯛꯅ ꯀꯨꯏꯔꯦꯗ꯫ ꯅꯪꯒꯤ ꯅꯆꯥꯅꯨꯄꯤꯗꯣ ꯌꯥꯝ ꯊꯨꯅ ꯊꯤꯔꯛꯑꯣ, ꯅꯠꯇ꯭ꯔꯕꯗꯤ ꯅꯪꯁꯨ ꯅꯇꯨ ꯑꯍꯜ ꯍꯥꯠꯄꯒꯨꯝꯅ ꯑꯩꯅ ꯍꯥꯠꯀꯅꯤ꯫ ꯀꯔꯤ ꯍꯥꯏꯕ? ꯑꯩꯒꯤ ꯅꯨꯄꯤ ꯑꯍꯜꯗꯨꯕꯨ ꯅꯪꯅ ꯍꯥꯠꯄ꯭ꯔꯥ? ꯅꯨꯄꯤ ꯑꯇꯣꯝꯕꯤ ꯑꯗꯨ ꯁꯥꯎꯕ ꯍꯦꯟꯃꯟꯈꯤꯕꯒ ꯄꯦꯟꯗꯕ ꯃꯌꯥꯝ ꯑꯗꯨꯒꯅ ꯅꯤꯡꯊꯧꯗ ꯑꯁꯦꯡꯕ ꯋꯥꯔꯤ ꯂꯣꯏꯅ ꯂꯤꯔꯝꯃꯤ꯫ ꯅꯤꯡꯊꯧ ꯑꯗꯨ ꯅꯨꯄꯤ ꯑꯇꯣꯝꯕꯤ ꯑꯗꯨꯗ ꯐꯅ ꯁꯥꯎꯔꯕꯁꯨ ꯀꯔꯤꯃꯠꯇ ꯇꯧꯕꯗꯤ ꯉꯝꯂꯝꯗꯦ꯫ ꯑꯣ, ꯅꯪꯅ ꯑꯩꯁꯦ ꯃꯤꯇ꯭ꯔꯪ ꯇꯧꯔꯒꯁꯨ ꯐꯥꯕ, ꯑꯗꯨꯒ ꯅꯨꯡꯁꯤ ꯆꯥꯟꯅꯅꯁꯨ ꯂꯩꯃꯤꯟꯅꯖꯔꯝꯕ ꯑꯩꯒꯤ ꯅꯨꯄꯤ ꯑꯉꯥꯡꯒꯁꯨ ꯂꯣꯏꯅ ꯂꯥꯞꯊꯣꯛꯅꯍꯟꯕ꯫ ꯑꯣ, ꯑꯗꯨꯒ ꯋꯥꯔꯤꯁꯤꯡ ꯑꯁꯦ ꯈꯪꯂꯕ ꯐꯥꯎꯕ ꯑꯩꯅ ꯃꯉꯣꯟꯗ ꯀꯔꯤꯁꯨ ꯇꯧꯕ ꯉꯝꯗ꯭ꯔꯕꯀꯣ? ꯅꯪꯁꯨ ꯀꯥꯟꯅꯗ꯭ꯔꯕ ꯅꯤꯡꯊꯧꯅꯤ, ꯑꯗꯨꯅ ꯅꯪꯁꯨ ꯁꯣꯏꯅꯥꯏꯔꯒ ꯂꯩꯌꯨ꯫ ꯑꯗꯨꯒ ꯑꯩ ꯇꯧꯔꯛꯀꯦ ꯌꯦꯡꯉꯨ꯫ ꯅꯨꯄꯤ ꯑꯇꯣꯝꯕꯤ ꯑꯗꯨꯅ ꯅꯤꯡꯊꯧ ꯑꯗꯨꯁꯨ ꯃꯍꯩ ꯇꯧꯗꯨꯅ ꯁꯣꯏꯅꯥꯏꯔꯒ ꯊꯝꯕꯤꯔꯝꯃꯤ꯫ ꯑꯗꯨꯒ ꯂꯥꯟꯃꯤ ꯃꯌꯥꯝ ꯑꯗꯨꯗ ꯂꯤꯟꯊꯣꯏ ꯆꯅꯨ ꯊꯤꯅꯅꯕ ꯌꯥꯊꯪ ꯄꯤꯔꯝꯃꯤ꯫ ꯅꯨꯃꯤꯠ ꯈꯔꯅꯤ ꯍꯧꯈ꯭ꯔꯕꯒꯤ ꯇꯨꯡꯗ ꯂꯤꯟꯊꯣꯏ ꯆꯅꯨꯗꯨ, "ꯍꯦ ꯂꯥꯏ ꯏꯄꯥ, ꯀꯣꯅꯨꯡꯒꯤ ꯀꯔꯤ ꯄꯥꯎ ꯂꯩ? ꯑꯃꯨꯛꯇ ꯍꯥꯏꯕꯤꯌꯨꯗꯅ꯫" "ꯀꯣꯅꯨꯡꯒꯤ ꯄꯥꯎ ꯅꯃꯤꯠꯇ ꯎꯍꯟꯒꯦ꯫ ꯀꯣꯅꯨꯡꯒꯤ ꯊꯧꯗꯣꯛ ꯋꯥꯊꯣꯛ ꯄꯨꯝꯕ ꯅꯃꯤꯠꯃꯛꯅ ꯌꯦꯡꯉꯨꯗꯣ꯫" ꯂꯥꯏ ꯑꯗꯨꯅ ꯀꯣꯅꯨꯡꯒꯤ ꯊꯧꯗꯣꯛ ꯋꯥꯊꯣꯛ ꯄꯨꯝꯅꯃꯛ ꯎꯍꯜꯂꯝꯃꯤ ꯃꯃꯥꯒ ꯂꯤꯟꯊꯣꯏꯒꯗ꯫ ꯂꯤꯟꯊꯣꯏ ꯆꯅꯨꯒ ꯃꯃꯥꯒꯗꯨ ꯀꯞꯄꯦ꯫ "ꯏꯄꯥ ꯅꯤꯡꯊꯧ, ꯀꯦꯊꯕꯤ, ꯅꯕꯥꯅꯤꯗꯤ ꯑꯣꯟꯊꯣꯛꯅ ꯋꯥꯅ ꯂꯩꯔꯦꯗꯀꯣ꯫ ꯏꯃꯥ, ꯑꯩ ꯃꯣꯏꯕꯨ ꯀꯜꯂꯨꯒꯦ꯫" "ꯍꯣꯏ, ꯀꯜꯂꯨꯆꯣ꯫ ꯑꯗꯨꯒꯅꯦ, ꯅꯃꯥ ꯑꯇꯣꯝꯕꯤ ꯑꯁꯦ ꯋꯥꯔꯛꯑꯝꯃꯨ, ꯂꯩꯕꯥꯛ ꯃꯤꯌꯥꯝ ꯈꯪꯍꯟꯗꯨꯅ꯫" "ꯍꯣꯏ ꯏꯃꯥ, ꯂꯥꯛꯑꯣ꯫ ꯑꯩꯒꯤ ꯃꯔꯨꯞ, ꯂꯥꯛꯑꯣ꯫ ꯂꯥꯛꯑꯣ, ꯑꯗꯨꯗꯤ ꯆꯠꯂꯁꯦ ꯏꯆꯥꯅꯨꯄꯤ꯫" ꯂꯥꯏ ꯑꯗꯨꯅ ꯂꯤꯟꯊꯣꯏ ꯆꯅꯨꯒ ꯃꯤꯀꯨꯞ ꯑꯃꯗ ꯀꯣꯅꯨꯡ ꯌꯧꯔꯛꯂꯝꯃꯤ, ꯑꯗꯨꯒ ꯃꯄꯥ ꯅꯤꯡꯊꯧꯒ ꯃꯅꯥꯎꯅꯨꯄꯤ ꯀꯦꯊꯕꯤꯒꯗꯨ ꯍꯥꯟꯅ ꯐꯍꯜꯂꯝꯃꯤ꯫ "ꯏꯆꯦ, ꯅꯪ ꯂꯥꯛꯑꯕꯣ?" "ꯑꯣ, ꯏꯆꯥ ꯂꯥꯛꯂꯦꯗꯅ, ꯏꯄꯥꯒꯤ ꯂꯤꯟꯊꯣꯏ꯫ ꯉꯁꯤꯗꯤ ꯅꯃꯥꯕꯨ ꯍꯥꯠꯈꯤꯕ, ꯏꯆꯥꯕꯨ ꯋꯥꯍꯟꯈꯤꯕꯒꯤ ꯂꯃꯟ ꯅꯄꯥ ꯅꯤꯡꯊꯧ ꯑꯩꯅ ꯁꯤꯡꯒꯦ ꯌꯦꯡꯉꯨ꯫ ꯍꯦ, ꯅꯃꯥ ꯍꯤꯡꯆꯥꯕꯤꯗꯨ ꯀꯗꯥꯏꯗ ꯂꯩ? ꯊꯥꯡ ꯑꯁꯤꯅ ꯃꯀꯛ ꯃꯀꯛ ꯀꯛꯂꯒ ꯍꯥꯠꯂꯒꯦ꯫" "ꯏꯄꯥ ꯅꯤꯡꯊꯧ, ꯑꯃꯨꯛꯇ ꯇꯞꯊꯕꯤꯈꯣ꯫ ꯍꯧꯖꯤꯛꯇꯤ ꯅꯆꯥ ꯂꯥꯛꯂꯕꯁꯤꯗꯤ꯫ ꯑꯩ ꯇꯧꯒꯦ ꯌꯦꯡꯉꯨ꯫ ꯏꯄꯥ ꯅꯤꯡꯊꯧ, ꯏꯍꯦ ꯂꯥꯏ, ꯑꯩꯈꯣꯏꯕꯨ ꯏꯃꯥ ꯐꯠꯇꯕꯤꯒꯤ ꯃꯅꯥꯛꯇ ꯄꯨꯋꯣ꯫" "ꯍꯣꯏ, ꯍꯣꯏ꯫" ꯂꯥꯏ ꯑꯗꯨꯅ ꯃꯣꯏꯁꯤꯡ ꯑꯗꯨ ꯃꯤꯀꯨꯞ ꯑꯃꯗ ꯃꯃꯥ ꯑꯇꯣꯝꯕꯤꯒꯤ ꯃꯅꯥꯛꯇ ꯌꯧꯍꯜꯂꯦ꯫ ꯃꯃꯥ ꯑꯇꯣꯝꯕꯤꯗꯤ ꯃꯐꯝ ꯑꯃꯗ ꯃꯍꯩ ꯃꯤꯇ꯭ꯔꯪ ꯇꯧꯗꯨꯅ ꯂꯤꯟꯊꯣꯏꯕꯨ ꯊꯤꯗꯨꯅ ꯂꯩꯔꯝꯃꯤ꯫ "ꯏꯃꯥꯇꯣꯟ, ꯑꯩ ꯂꯥꯛꯑꯦ꯫" "ꯑꯦ, ꯅꯪ ꯂꯥꯛꯑꯕ? ꯈꯪꯅꯤꯗꯅ ꯅꯪ꯫ ꯀꯔꯥꯏ? ꯂꯥꯏꯒꯤ ꯃꯥꯏꯔꯦꯜ ꯑꯗꯨꯗꯤ? ꯑꯗꯨꯒ ꯇꯧ ꯍꯥꯏꯕꯇ ꯇꯧꯕ ꯉꯝꯕ ꯂꯥꯏ ꯑꯗꯨꯅ ꯀꯗꯥꯏ?" "ꯑꯩ ꯁꯤꯗ ꯂꯩꯔꯦ꯫" "ꯑꯦ, ꯅꯪꯗꯤ ꯑꯩꯒꯤꯅꯤ꯫ ꯂꯥꯛꯑꯣ, ꯑꯩꯅ ꯍꯥꯏꯕ ꯌꯥꯎ꯫ ꯑꯩꯒꯤ ꯅꯤꯡꯕ ꯄꯨꯝꯕ ꯂꯣꯏꯅ ꯊꯨꯡꯍꯜꯂꯨ꯫ ꯁꯦ, ꯂꯥꯛꯑꯣ ꯂꯥꯏ꯫" ꯂꯤꯟꯊꯣꯏꯅ ꯂꯥꯏ ꯑꯗꯨꯗ ꯃꯃꯥ ꯑꯇꯣꯝꯕꯤꯕꯨ ꯋꯥꯔꯛꯅꯕ ꯌꯥꯊꯪ ꯄꯤꯔꯝꯃꯤ꯫ ꯌꯥꯊꯪ ꯍꯦꯛ ꯐꯪꯕꯒ ꯂꯥꯏ ꯑꯗꯨꯅ ꯃꯃꯥ ꯑꯇꯣꯝꯕꯤꯒꯤ ꯃꯁꯝ ꯐꯣꯏꯗꯨꯅ ꯂꯩꯕꯥꯛ ꯑꯗꯨꯗ ꯁꯤꯟꯕ ꯊꯨꯡꯅ ꯄꯥꯏꯗꯨꯅ ꯄꯨꯔꯝꯃꯤ꯫ ꯑꯗꯨꯒ ꯃꯃꯥꯅ ꯇꯧꯈꯤꯕ ꯐꯠꯇꯕ ꯃꯔꯥꯜ ꯄꯨꯝꯕ ꯂꯩꯄꯥꯛ ꯃꯤꯌꯥꯝꯗ ꯇꯥꯅꯅꯕ ꯍꯥꯏꯔꯝꯃꯤ꯫ ꯂꯩꯄꯥꯛ ꯃꯤꯌꯥꯝ ꯄꯨꯝꯕꯅ ꯐꯠꯇꯕ ꯅꯨꯄꯤ ꯑꯗꯨꯕꯨ ꯍꯥꯠꯇꯣꯛꯈ꯭ꯔꯣ ꯍꯥꯏꯅ ꯂꯥꯎꯔꯛꯏ꯫ ꯐꯠꯇꯕ ꯅꯨꯄꯤꯗꯨ ꯂꯥꯜꯂꯦ ꯂꯥꯜꯂꯦ ꯍꯥꯏꯗꯨꯅ ꯀꯞꯂꯛꯏ꯫ ꯑꯗꯨ ꯐꯥꯎꯕꯗ ꯃꯁꯝ ꯑꯗꯨ ꯐꯣꯏꯗꯨꯅ ꯀꯣꯏꯄꯥꯏ ꯄꯥꯏꯕꯗꯤ ꯂꯦꯞꯂꯝꯗꯦ꯫ ꯀꯣꯟꯅꯊꯪꯗ ꯈꯣꯏꯁꯥꯎꯅꯔꯕ ꯃꯤꯌꯥꯝ ꯃꯔꯛꯇ ꯐꯠꯇꯕꯤ ꯅꯨꯄꯤ ꯑꯇꯣꯝꯕꯤ ꯑꯗꯨ ꯂꯪꯁꯤꯜꯂꯝꯃꯤ꯫ ꯑꯗꯨꯗꯒꯤꯗꯤ ꯃꯤꯌꯥꯝ ꯑꯗꯨꯅ ꯐꯠꯇꯕꯤ ꯅꯨꯄꯤ ꯑꯇꯣꯝꯕꯤ ꯑꯗꯨꯕꯨ ꯑꯃꯅ ꯑꯃꯨꯛ ꯐꯣꯏ, ꯑꯃꯅ ꯑꯃꯨꯛ ꯆꯤꯡ, ꯑꯃꯅ ꯑꯃꯨꯛ ꯀꯥꯎ, ꯑꯃꯅ ꯑꯃꯨꯛ ꯊꯤꯟ ꯇꯧꯗꯨꯅ ꯐꯤꯕꯝ ꯀꯥꯏꯅ ꯍꯥꯠꯂꯝꯃꯤ꯫ ꯑꯁꯨꯝꯅ ꯊꯥ ꯈꯔ ꯍꯧꯈ꯭ꯔꯦ꯫ ꯅꯤꯡꯊꯧ ꯑꯗꯨ ꯑꯃꯨꯛꯀ ꯍꯟꯅ ꯑꯐꯕ ꯅꯤꯡꯊꯧ ꯑꯃ ꯑꯣꯏꯗꯨꯅ ꯂꯩꯄꯥꯛ ꯃꯤꯌꯥꯝꯒꯤ ꯃꯇꯦꯡ ꯄꯥꯡꯗꯨꯅ ꯂꯩꯈꯤꯔꯝꯃꯤ꯫ ꯑꯗꯨꯒ ꯀꯦꯊꯕꯤꯁꯨ ꯃꯄꯥꯒꯤ ꯃꯇꯦꯡ ꯄꯥꯡꯗꯨꯅ ꯑꯐꯕ ꯔꯥꯖꯀꯨꯃꯥꯔꯤ ꯑꯃ ꯑꯣꯏꯔꯝꯃꯤ꯫ ꯂꯤꯟꯊꯣꯏ ꯆꯅꯨꯒ ꯂꯥꯏꯗꯨꯒꯅ ꯃꯥꯏꯔꯦꯜ ꯑꯗꯨ ꯃꯤ ꯂꯥꯏꯅ ꯎꯔꯣꯏꯗꯕ ꯃꯐꯝ ꯑꯃꯗ ꯊꯝꯗꯨꯅ ꯃꯃꯥꯒ ꯂꯥꯏꯗꯨꯒ ꯍꯩ ꯂꯩ ꯎꯆꯦꯛ ꯋꯥꯌꯥꯁꯤꯡ ꯑꯗꯨꯒ ꯄꯨꯟꯅ ꯃꯥꯏꯔꯦꯜ ꯑꯗꯨꯒꯤ ꯃꯅꯨꯡ ꯑꯗꯨꯗ ꯅꯨꯡꯉꯥꯏꯅ ꯁꯥꯟꯅꯗꯨꯅ ꯂꯩꯈꯤꯔꯝꯃꯤ꯫